ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯣꯡꯁꯨ ꯀꯟꯅ ꯃꯪꯂꯤ, ꯅꯨꯡꯁꯤꯠꯁꯨ ꯀꯟꯅ ꯁꯤꯠꯂꯤ꯫ ꯑꯍꯤꯡ ꯃꯇꯝ ꯑꯗꯨꯗ ꯀꯅꯥꯒꯤ ꯇꯥꯏꯕꯪ ꯊꯋꯥꯏ ꯄꯥꯟꯕꯁꯤꯡꯗꯤ ꯅꯨꯡꯉꯥꯏꯅ ꯇꯥꯏꯕꯪ ꯇꯨꯡꯈꯨꯜ ꯇꯥꯟꯅꯔꯤꯗꯣ꯫ ꯁꯣꯝꯗꯅ ꯚꯨꯠ ꯀꯣꯛꯆꯥꯎꯕꯤ ꯂꯥꯏꯔꯝꯂꯦꯟ ꯌꯧꯔꯝꯗꯥꯏꯗ ꯃꯁꯤꯡ ꯍꯦꯟꯈꯤꯕꯒꯤ ꯃꯊꯛꯇꯒꯤ ꯂꯣꯡꯅ ꯇꯥꯔꯛꯄꯗ ꯋꯥ ꯃꯌꯥꯝꯒꯤ ꯃꯁꯥꯗ ꯀꯦꯜꯂꯛꯏ꯫ ꯑꯗꯨꯁꯨ ꯄꯟꯗꯣꯏꯒ ꯃꯥꯜꯂꯤ꯫ ꯃꯗꯥꯎꯅ ꯌꯥꯗ꯭ꯔꯤꯁꯨ ꯑꯁꯨꯛ ꯌꯥꯝꯅ ꯍꯧꯕ ꯋꯥꯗꯨꯗ ꯄꯟꯗꯕ ꯃꯈꯩ ꯂꯩꯃꯥꯏꯗ ꯕꯨꯞ ꯂꯥꯎꯅ ꯇꯥꯏ꯫ ꯆꯥꯎꯔꯝꯕ ꯃꯀꯣꯛꯇꯨ ꯑꯃꯨꯛ ꯍꯦꯟꯅ ꯆꯥꯎꯈ꯭ꯔꯦ꯫ ꯏꯌꯣꯃꯥ, ꯁꯤꯔꯦ꯫ ꯂꯣꯏ ꯀꯥꯏꯔꯦ꯫ ꯅꯠꯇꯦꯕ, ꯑꯁꯨꯛ ꯌꯥꯝꯅ ꯍꯧꯕ ꯋꯥ ꯃꯌꯥꯝꯁꯤꯗ ꯀꯣꯛ ꯄꯟꯗꯈꯩ ꯂꯩꯃꯥꯏꯁꯤꯗ ꯇꯥꯔꯤꯅꯦꯕ꯫ ꯌꯥꯗꯦꯗꯀꯣ ꯑꯩꯒꯤ ꯗꯥꯎꯁꯦ꯫ ꯍꯤꯡꯉꯤꯀꯥꯟꯗꯁꯨ ꯌꯥꯗꯕ, ꯁꯤꯔꯐꯥꯎ ꯍꯦꯛ ꯌꯥꯗꯕ꯫ ꯑꯁꯨꯛ ꯊꯤꯕ ꯂꯥꯏꯕꯛꯁꯤꯕꯨ ꯁꯨꯖꯤꯟꯒꯦ ꯂꯩꯃꯥꯏꯁꯤꯗ꯫ ꯑꯌꯣ, ꯑꯌꯣ꯫ ꯂꯥꯏꯕꯛ ꯀꯥꯏꯔꯦ꯫ ꯅꯠꯇꯦꯕ, ꯑꯩꯅ ꯃꯤꯔꯝꯂꯦꯟꯗ ꯂꯩꯕ ꯋꯥꯔꯦꯅ ꯂꯥꯏꯔꯝꯂꯦꯟ ꯌꯧꯗꯣꯔꯦ ꯈꯜꯂꯒ ꯑꯩꯒꯤ ꯄꯥꯂꯤꯗ ꯂꯥꯏꯔꯝꯂꯦꯟꯗ ꯆꯪꯕ ꯂꯣꯏꯔꯦꯌꯦ꯫ ꯑꯩ ꯌꯥꯝ ꯆꯥꯛꯏꯗ, ꯑꯩ ꯌꯥꯝ ꯆꯥꯛꯏ ꯍꯥꯏꯁꯤꯅꯦ ꯑꯩ꯫ ꯐꯅꯤꯡꯕ ꯁꯝꯀꯥꯁꯦ ꯂꯣꯏꯅ ꯐꯣꯏꯗꯠꯀꯦ꯫ ꯑꯣ ꯏꯃꯥ, ꯅꯆꯥꯅ ꯋꯥꯔꯤꯁꯤ ꯎꯗ꯭ꯔꯕ꯭ꯔꯣ? ꯌꯥꯝ ꯀꯞꯅꯤꯡꯉꯦ ꯍꯥꯏꯁꯤꯅꯦ꯫ ꯊꯦꯡꯂꯕ ꯃꯇꯝ ꯑꯗꯨꯗ ꯆꯥꯎꯔꯦꯜꯒ ꯕꯣꯕꯣꯒꯗꯣ ꯑꯇꯣꯞꯄ ꯈꯨꯜꯗ ꯆꯥꯛ ꯆꯥꯅꯔꯨꯕꯒꯤ ꯍꯦꯛ ꯍꯜꯂꯛꯏ ꯂꯩꯔꯛ ꯑꯁꯤꯗ꯫ ꯁꯣꯝꯗꯅ ꯚꯨꯠ ꯀꯣꯛꯆꯥꯎꯕꯤꯗꯣ ꯌꯥꯝ ꯀꯟꯅ ꯀꯞꯄꯤ꯫ ꯑꯩ ꯌꯥꯝ ꯆꯥꯛꯑꯦ ꯍꯥꯏꯁꯤꯅꯦ꯫ ꯅꯣꯡꯅꯤꯅ꯫ ꯆꯥꯛꯑꯦ, ꯆꯥꯛꯑꯦ꯫ ꯑꯩꯒ ꯂꯩꯃꯤꯟꯅꯔꯝꯕ ꯚꯨꯠ ꯊꯦꯛꯄꯤꯗꯤ ꯂꯥꯏꯔꯝꯂꯦꯟ ꯌꯧꯈ꯭ꯔꯦꯕ꯫ ꯑꯩꯅ ꯁꯣꯝꯗ ꯃꯤꯔꯝꯂꯦꯟ ꯁꯥ ꯃꯥꯟꯕ ꯉꯥꯛꯇ ꯇꯝꯅ ꯂꯩꯔꯦꯕꯁꯦ꯫ ꯀꯩꯅꯣꯗ? ꯉꯁꯤ ꯏꯟꯖꯥꯡ ꯈꯨꯍꯥꯎꯗꯣ! ꯑꯩꯗꯤ ꯅꯣꯏꯒꯤ ꯑꯃꯗꯣ ꯄꯥꯏꯗꯕꯅꯤꯅ ꯅꯣꯏꯅ ꯃꯥꯔꯤꯔꯤꯀꯥꯟꯗ ꯑꯩꯅ ꯂꯣꯏ ꯆꯥꯊꯣꯛꯄꯅꯤꯗꯅ꯫ ꯄꯨꯛꯀꯁꯤ ꯌꯥꯗ꯭ꯔꯦ ꯇꯧꯔꯤꯁꯦ꯫ ꯊꯥꯡꯕꯐꯥꯎ ꯉꯝꯗ꯭ꯔꯦ, ꯀꯣꯔꯐꯨ ꯃꯥꯜꯂꯦ꯫ ꯆꯥꯔꯦ ꯍꯥꯏꯔꯒ ꯅꯪ ꯌꯥꯝ ꯂꯦꯝꯃꯤꯅꯤꯅꯦ꯫ ꯅꯪꯅ ꯑꯗꯨꯃꯥꯏꯅ ꯉꯥꯎꯔꯤꯀꯥꯟꯗ ꯁꯨꯝ ꯆꯥꯊꯣꯛꯑꯕꯅꯤꯅ ꯆꯥꯛꯀ ꯆꯥꯅꯕ ꯂꯩꯍꯧꯗ꯭ꯔꯤꯗꯣ꯫ ꯁꯦꯜꯒꯤ ꯍꯥꯏꯔꯒꯅ ꯇꯨꯃꯤꯟ ꯂꯩꯈꯤꯅꯤ꯫ ꯂꯤꯛꯃꯟ ꯂꯥꯛꯃꯜꯂꯦ꯫ ꯑꯗꯨꯅꯅꯦ ꯅꯇꯨ ꯃꯌꯥꯝꯅ ꯂꯪꯊꯣꯛꯄꯤꯔꯝꯃꯤꯗꯣ꯫ ꯌꯥꯝ ꯅꯣꯛꯅꯤꯡꯉꯤ꯫ ꯑꯗꯩꯗꯤ ꯋꯥꯀꯥꯏ ꯌꯥꯎꯔꯗꯤꯀꯣ, ꯍꯧꯖꯤꯛ ꯑꯍꯤꯡ ꯂꯝꯕꯤꯁꯤꯗ ꯏꯕꯥꯅꯤꯈꯛ ꯆꯠꯂꯤꯁꯦ꯫ ꯑꯩꯗꯤ ꯑꯉꯥꯎꯕ ꯅꯠꯇꯦ꯫ ꯆꯥꯛꯅ ꯅꯟꯕꯅꯤ꯫ ꯅꯪꯗꯤ ꯅꯈꯣꯡꯕꯨ ꯊꯥꯡꯕ ꯉꯝꯕ ꯅꯠꯇꯦ꯫ ꯑꯩ ꯀꯞꯄꯦ, ꯑꯩ ꯀꯞꯅꯤꯡꯉꯦ꯫ ꯑꯩ ꯀꯞꯅꯤꯡꯉꯦ ꯍꯥꯏꯁꯤꯅꯦ꯫ ꯄꯤꯗꯤ ꯇꯥꯔꯛꯎ ꯁꯨꯡꯌꯥ ꯌꯥꯗꯦ꯫ ꯉꯥꯏꯈꯣ ꯏꯇꯥꯎ, ꯑꯍꯤꯡꯁꯤꯗ ꯀꯅꯥꯅꯣꯝ ꯀꯞꯄꯒꯤ ꯃꯈꯣꯜ ꯇꯥꯗ꯭ꯔꯣ? ꯅꯠꯇꯦ, ꯃꯤꯅ ꯍꯥꯏꯅꯕ ꯚꯨꯠ ꯗꯥꯎ ꯌꯥꯗꯕꯤ ꯀꯣꯛꯆꯥꯎꯕꯤ ꯑꯃ ꯍꯦꯛ ꯍꯦꯛ ꯂꯩꯔꯛꯁꯤꯗ ꯊꯣꯛꯑꯦ ꯍꯥꯏꯗꯥꯏꯅꯦ? ꯍꯦꯔꯦ ꯏꯇꯥꯎ, ꯑꯍꯤꯡꯒ ꯑꯣꯏꯔꯦ, ꯀꯤꯖꯩꯀꯣ꯫ ꯂꯥꯛꯑꯣ, ꯁꯠ ꯆꯠꯁꯤ꯫ ꯀꯥꯟꯅꯗꯦ꯫ ꯀꯞꯇꯣꯏ ꯁꯔꯨꯛ ꯃꯤ ꯇꯝꯅꯧꯒꯦ꯫ ꯈꯪꯅꯤꯕ꯫ ꯉꯁꯤꯅ ꯀꯅꯥ ꯂꯥꯛꯀꯦ ꯌꯦꯡꯒꯦ꯫ ꯑꯍꯤꯡꯁꯤꯗ ꯀꯅꯥꯕꯨ ꯂꯥꯛꯇꯣꯏꯅꯣ? ꯑꯦ, ꯅꯨꯄꯥ ꯑꯅꯤꯈꯛ ꯂꯥꯛꯏꯅꯦ꯫ ꯌꯥꯝ ꯅꯨꯡꯉꯥꯏ꯫ ꯇꯝꯅꯔꯒꯦ ꯉꯁꯤ꯫ ꯋꯥꯈꯜ ꯅꯨꯡꯉꯥꯏꯇꯕꯁꯦ ꯃꯣꯏꯗ ꯂꯣꯏ ꯍꯥꯏꯊꯔꯒꯦ꯫ ꯈꯪꯅꯤꯕ꯫ ꯕꯣꯕꯣꯅ, "ꯂꯥꯎ ꯏꯇꯥꯎ, ꯆꯠꯁꯤ꯫ ꯅꯣꯡ ꯀꯟꯁꯤꯜꯂꯛꯑꯦ꯫ ꯉꯥꯏꯈꯣ, ꯂꯝꯕꯤ ꯃꯌꯥꯏꯁꯦ ꯂꯦꯞꯄꯤꯁꯤ ꯀꯩꯅꯣ? ꯅꯪ ꯎꯗ꯭ꯔꯣ ꯁꯤꯕꯣ?" "ꯎꯏꯌꯦ ꯏꯇꯥꯎ, ꯌꯥꯝ ꯀꯤꯌꯦ꯫ ꯀꯃꯥꯏ ꯇꯧꯅꯤ ꯁꯤꯗꯤ?" ꯀꯗꯥꯏ ꯆꯠꯂꯨꯏꯅꯣ ꯇꯝꯕ ꯑꯅꯤ? ꯑꯩ ꯎꯅꯕ ꯂꯥꯛꯏꯔꯣ? ꯉꯝꯖꯔꯔꯣꯏꯗ, ꯋꯥꯔꯤ ꯉꯥꯏꯍꯥꯛ ꯁꯥꯟꯅꯈꯤꯁꯦ꯫ ꯚꯨꯠ ꯅꯨꯄꯤꯗꯨ ꯎꯕꯗ ꯆꯥꯎꯔꯦꯜꯒ ꯕꯣꯕꯣꯒ ꯅꯣꯡꯂꯛꯇꯨꯗ ꯀꯟꯅ ꯆꯦꯟꯈꯤ꯫ ꯆꯦꯜꯂꯤꯀꯣ ꯃꯤꯗꯤ, ꯇꯝꯅꯕ ꯐꯥꯎ ꯍꯧꯗ꯭ꯔꯤ꯫ ꯆꯦꯜꯂꯨ, ꯆꯦꯜꯂꯨ, ꯑꯩ ꯇꯥꯟꯅꯔꯛꯀꯦ꯫ ꯚꯨꯠ ꯅꯨꯄꯤ ꯑꯗꯨ ꯅꯨꯄꯥ ꯑꯅꯤꯗꯨ ꯇꯝꯅꯒꯦꯅ ꯇꯥꯟꯅꯕꯗ ꯃꯗꯥꯎꯅ ꯌꯥꯗ꯭ꯔꯤꯁꯨ ꯍꯦꯛ ꯂꯝꯕꯤ ꯑꯅꯥꯟꯕꯗꯨꯗ ꯅꯥꯟꯊꯣꯛꯏ꯫ ꯑꯌꯣ, ꯃꯥ ꯁꯤꯔꯦ! ꯅꯤꯡꯈꯣꯡꯒ ꯂꯣꯏ ꯀꯥꯏꯔꯦ꯫ ꯑꯃꯨꯛ ꯅꯥꯟꯊꯨꯔꯦꯕ꯫ ꯁꯤꯗꯅꯦ ꯑꯩꯅ ꯃꯤ ꯇꯝꯅꯔꯣꯏ ꯈꯜꯂꯤꯁꯦ꯫ ꯑꯅꯤꯁꯤꯅ ꯆꯦꯟꯕꯗꯤ ꯇꯨꯗꯦꯕ꯫ ꯚꯨꯠ ꯑꯩꯅ ꯇꯥꯟꯅꯕꯗꯤ ꯅꯥꯟꯊꯨꯔꯒ ꯁꯨꯝ ꯂꯩꯍꯧꯋꯦꯕꯁꯦ꯫ ꯑꯩꯒꯤ ꯗꯥꯎꯁꯦ, ꯑꯌꯣ, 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 ꯅꯥꯔꯦ꯫ ꯑꯩ ꯀꯞꯅ ꯀꯞꯅ ꯇꯨꯝꯃꯨꯔꯒꯦ꯫ ꯇꯝꯅꯔꯔꯣꯏ꯫ ꯑꯌꯨꯛꯅꯤ꯫ ꯂꯩꯃ ꯏꯁꯧ ꯂꯥꯡꯂꯛꯏ꯫ ꯅꯠꯇꯦ, ꯅꯨꯃꯤꯠ ꯆꯨꯞꯄ ꯑꯃ ꯆꯥꯛ ꯆꯥꯅꯕꯅꯤ, ꯑꯗꯨ ꯇꯧꯕꯅꯤ, ꯑꯗꯥ ꯇꯧꯕꯅꯤ ꯍꯥꯏꯗꯅ ꯆꯠꯇꯅ ꯂꯩꯔꯦ꯫ ꯑꯍꯤꯡ ꯅꯣꯡꯌꯥꯏ ꯀꯥꯟꯗ ꯍꯜꯂꯛꯑꯦ꯫ ꯀꯔꯝꯕ ꯃꯆꯥ ꯃꯁꯨꯅꯣ, ꯍꯥ? ꯅꯨꯃꯤꯠꯁꯤꯅ ꯀꯔꯣꯡ ꯆꯥꯛ ꯌꯧꯔꯁꯤ ꯐꯥꯎ ꯍꯧꯒꯠꯄ ꯅꯠꯇꯦ꯫ ꯏꯃꯥꯁꯤ ꯁꯣꯜꯂꯦ ꯍꯥꯏꯔꯗꯤ ꯈꯤꯇꯁꯨ ꯃꯇꯦꯡ ꯄꯥꯡꯉꯨꯗꯅ꯫" ꯕꯣꯕꯣꯅ, "ꯑꯁ, ꯇꯥꯅꯤꯡꯈꯤꯗ꯭ꯔꯦꯗ꯫ ꯅꯣꯡꯉꯥꯜꯂꯛꯄꯁꯤꯗ ꯏꯃꯥꯁꯤꯃ ꯀ꯭ꯋꯥꯒ ꯆꯞ ꯃꯥꯟꯅꯩ꯫ ꯁꯤꯅꯤ ꯅꯨꯄꯥ ꯍꯥꯏꯁꯦ꯫ ꯅꯨꯄꯥꯁꯤꯗꯤ ꯈꯔ ꯉꯧꯈꯥꯏꯒꯗꯕ꯫ ꯁꯤꯅꯤ ꯀꯩ ꯄꯥꯈꯪ ꯄꯨꯟꯁꯤ ꯍꯥꯏꯁꯦ꯫ ꯇꯥꯅꯤꯡꯗꯦ, ꯏꯁꯧ ꯌꯥꯝ ꯂꯥꯡꯉꯦꯕ꯫ ꯀꯌꯥꯗꯅꯣ ꯌꯦꯡꯉꯨꯅꯤꯍꯦ ꯃꯁꯦ꯫ ꯑꯣ, ꯂꯩꯀꯥꯏꯁꯤꯗ ꯄꯥꯈꯪ ꯌꯥꯝ ꯂꯩ, ꯅꯪꯗꯧ ꯇꯧꯗꯦ꯫ ꯅꯪꯗ ꯋꯥꯄꯜ ꯃꯔꯛꯇ ꯊꯣꯛꯄꯤ ꯕꯨꯠ ꯅꯨꯄꯤꯗꯨꯅ ꯐꯥꯈ꯭ꯔꯗꯤ ꯐꯔꯅꯤꯗ꯫ ꯑꯩ ꯋꯥꯏ ꯈꯪꯁꯪ ꯁꯪꯍꯧꯔꯅꯤ꯫ ꯅꯪꯗ ꯁꯦꯟꯅꯕꯗ ꯑꯩꯁꯦ ꯑꯍꯜ ꯑꯣꯏꯁꯤꯜꯂꯛꯂꯕꯅꯦ꯫" ꯋꯥꯄꯜ ꯃꯔꯛꯀꯤ ꯚꯨꯠ ꯍꯥꯏꯔꯒ ꯉꯔꯥꯡꯒꯤꯗꯣ ꯑꯗꯨꯝ ꯇꯥꯟꯅꯔꯛꯇ꯭ꯔꯦꯀꯣ? ꯕꯣꯕꯣ ꯋꯥꯈꯜ ꯀꯌꯥ ꯈꯜꯂꯤ꯫ ꯚꯨꯠ ꯅꯨꯄꯤꯗꯨꯒꯤ ꯋꯥꯈꯜꯗ ꯅꯨꯃꯤꯗꯥꯡ ꯃꯇꯝ ꯑꯣꯏꯁꯤꯟꯈ꯭ꯔꯕꯗꯤ ꯀꯤꯅꯗꯅ ꯃꯤꯁꯤꯡꯗꯤ ꯊꯣꯡ ꯊꯣꯡꯅꯥꯎ ꯆꯦꯠꯅ ꯂꯣꯟꯁꯤꯜꯂꯤ꯫ ꯀꯥꯟꯅꯗꯦ꯫ ꯉꯁꯤꯗꯤ ꯃꯤꯒꯤ ꯃꯅꯤꯡ ꯃꯌꯥꯗ ꯆꯠꯂꯒ ꯀꯤꯍꯜꯂꯨꯒꯦ꯫ ꯌꯦꯅꯈꯥ ꯑꯁꯤꯗ ꯂꯨꯝꯃꯒꯦ꯫ ꯊꯣꯛꯂꯛꯄ ꯃꯤ ꯑꯃꯗ ꯍꯦꯛ ꯇꯝꯅꯒꯦ꯫ ꯈꯪꯅꯤꯕ ꯉꯁꯤꯗꯤ꯫ ꯃꯤ ꯑꯃꯅ, "ꯑꯁ, ꯑꯩꯕꯨ ꯈꯨꯖꯥꯝꯁꯦ ꯄꯤꯛ ꯊꯜꯂꯦ ꯇꯧꯔꯤꯁꯦ꯫ ꯍꯥꯏꯗꯣꯛꯀꯦꯕꯨ ꯊꯣꯡꯁꯤ ꯍꯥꯡꯉꯒ ꯍꯥꯏꯗꯣꯛꯇꯣꯏꯁꯦ ꯀꯤꯔꯦꯗ꯫ ꯍꯣꯏꯗ, ꯐꯠ ꯂꯥꯎꯅ ꯍꯥꯏꯗꯣꯛꯑ ꯂꯣꯏꯔꯦ꯫ ꯃꯤꯈꯩꯁꯦ ꯑꯩ ꯂꯣꯏ ꯀꯤꯔ ꯃꯥꯜꯂꯦ꯫ ꯊꯣꯡꯁꯦ ꯁꯨꯡꯍꯥꯡ ꯍꯥꯡꯗꯣꯔꯛꯇ꯭ꯔꯦ꯫ ꯃꯤꯅ ꯇꯝꯅꯒꯦ ꯇꯧꯔꯒ, ꯑꯦ, ꯍꯥꯡꯗꯣꯔꯛꯏ꯫ ꯂꯣꯏꯔꯦ ꯉꯁꯤꯗꯤ꯫ ꯇꯝꯅꯒꯦꯕ꯫ ꯏꯌꯥ! ꯑꯦ, ꯀꯩꯅꯣ ꯁꯤꯗꯤ? ꯑꯌꯥ, ꯃꯤꯅ ꯇꯝꯅꯒꯦ ꯇꯧꯔꯒ ꯈꯨꯖꯥꯝ ꯍꯩꯖꯤꯜꯂꯦ꯫ ꯑꯁ, ꯇꯝꯅꯕ ꯐꯥꯎ ꯍꯧꯗ꯭ꯔꯤ꯫ ꯊꯣꯡ ꯂꯣꯟꯁꯤꯟꯈ꯭ꯔꯦ꯫ ꯀꯩꯅꯣ ꯁꯤꯗꯤ? ꯀꯣꯕꯤ ꯃꯅꯥꯅꯤ꯫ ꯇꯝꯅꯔꯔꯣꯏ ꯑꯩ ꯑꯝꯇ꯫" ꯃꯤꯅ ꯈꯨꯖꯥꯝ ꯍꯩꯖꯤꯜꯂꯛꯄꯗꯒꯤ ꯃꯥꯒꯤ ꯋꯥꯄꯜ ꯃꯅꯥꯛꯇ ꯂꯥꯛꯏ, ꯑꯗꯨꯒ ꯀꯞꯄꯤ ꯀꯟꯅ꯫ ꯇꯥꯟꯖꯥ ꯑꯗꯨꯗ ꯀꯤꯒꯟꯈ꯭ꯔꯕ ꯃꯣꯔꯥꯝꯕꯗꯨ ꯂꯩꯔꯛ ꯑꯗꯨ ꯐꯥꯎꯗꯨꯅ ꯆꯠꯄ ꯇꯥꯔꯝꯃꯤ꯫ ꯑꯩꯁꯦ ꯈꯤꯇꯪ ꯉꯟꯅ ꯍꯜꯂꯛꯀꯦ ꯇꯧꯕꯅꯤ꯫ ꯏꯄꯥꯟ ꯊꯥꯕꯁꯤꯅ ꯃꯣꯏ ꯃꯍꯤ ꯃꯅꯥꯏꯗꯣ ꯈꯔ ꯍꯦꯛ ꯊꯛꯅꯤꯡꯉꯨꯗꯅ ꯊꯦꯡꯈ꯭ꯔꯤꯅꯦ꯫ ꯃꯁꯤꯒꯤ ꯂꯩꯔꯛꯁꯤ ꯐꯥꯎꯔꯒ ꯆꯠꯇꯣꯏꯁꯦ ꯇꯟꯗꯤ ꯇꯜꯂꯦ ꯑꯩꯕꯨꯅꯦ꯫ ꯃꯤꯒꯤ ꯃꯆꯥ ꯃꯁꯝ ꯑꯄꯥꯕꯁꯤꯗ ꯀꯣꯕꯤ ꯊꯣꯡꯕ ꯍꯩꯖꯤꯜꯂꯛꯑꯦꯕ꯫ ꯂꯝꯕꯤꯁꯤꯗ ꯀꯅꯥꯁꯨ ꯆꯠꯄ ꯎꯗꯦꯅꯦ ꯇꯧꯔꯤꯁꯦ꯫ ꯑꯩꯕꯨ ꯉꯁꯤꯒꯤ ꯀꯅꯥꯝꯇ ꯇꯝꯅꯗ꯭ꯔꯤꯗ꯫ ꯀꯥꯟꯅꯗꯦ, ꯎꯊꯛ ꯑꯁꯤꯗ ꯀꯅꯥ ꯂꯥꯛꯏ ꯌꯦꯡꯉꯒꯦ꯫ ꯂꯩꯗꯤ ꯂꯩꯇ ꯃꯥꯜꯂꯤꯍꯦ ꯇꯧꯔꯤꯁꯦ꯫ ꯀꯟꯅ ꯍꯦꯛꯇ ꯆꯦꯜꯍꯧꯔꯒꯦ, ꯀꯥꯟꯅꯗꯦ ꯁꯤꯗꯤ꯫ ꯃꯤꯅ ꯇꯝꯅꯒꯦ ꯇꯧꯔꯒ ꯀꯟꯅ ꯆꯦꯜꯂꯤꯗꯣ ꯀꯩꯒꯤꯅꯣ? ꯀꯔꯣꯝꯗ? ꯀꯗꯥꯏꯗ ꯅꯣꯛꯏꯁꯦ? ꯌꯥꯗ꯭ꯔꯦ ꯁꯤꯗꯤ, ꯀꯤꯕꯅ꯫ ꯇꯝꯅꯕ ꯐꯥꯎ ꯍꯧꯗ꯭ꯔꯤ, ꯌꯥꯝ ꯀꯤꯔꯕꯣ ꯅꯪꯕꯣ? ꯉꯥꯏꯈꯣꯗ, ꯑꯩ ꯀꯨꯝꯊꯔꯛꯑꯦ꯫ ꯀꯥꯟꯅꯗꯦ, ꯎꯁꯤꯗꯒꯤ ꯆꯣꯡꯊꯔꯒꯦ ꯍꯦꯛꯇ ꯃꯣꯞ ꯂꯥꯎꯅ, ꯑꯗꯨꯒ ꯅꯨꯄꯥꯁꯤꯒꯤ ꯉꯛꯁꯝꯗ ꯇꯣꯡꯒꯦ꯫ ꯑꯌꯣꯃꯥ! ꯅꯨꯄꯥꯁꯤꯒꯤ ꯉꯛꯁꯝꯗ ꯇꯥꯒꯦ ꯇꯧꯔꯒ ꯂꯝꯕꯤ ꯃꯌꯥꯏꯗ ꯑꯣꯏꯅ ꯇꯥꯔꯦ꯫ ꯑꯌꯣ, ꯑꯩ ꯁꯤꯔꯦ꯫ ꯑꯦ, ꯀꯩꯅꯣ ꯁꯤꯗꯤ? ꯑꯩꯒꯤ ꯃꯥꯡꯗ ꯍꯦꯛꯇ ꯎꯊꯛꯇꯒꯤ ꯀꯦꯜꯂꯛꯑꯦ꯫ ꯀꯤ ꯃꯁꯛꯁꯦ꯫ ꯑꯣ, ꯏꯃꯥ! ꯍꯩ! ꯃꯤꯅ ꯅꯥꯔꯤꯀꯥꯟꯁꯤꯗ, ꯃꯤꯅ ꯆꯩꯅꯥ ꯈꯥꯡꯉꯤꯀꯥꯟꯁꯤꯗ ꯑꯃꯨꯛ ꯀꯞꯁꯤꯜꯂꯛꯑꯦ꯫ ꯇꯝꯅꯕ ꯐꯥꯎ ꯍꯧꯗ꯭ꯔꯤ, ꯑꯗꯨꯛ ꯀꯤꯔꯗꯤ ꯌꯥꯔꯣꯏ꯫ ꯑꯌꯣ, ꯁꯤꯔꯦ ꯑꯩ꯫ ꯑꯩꯅ ꯆꯦꯜꯍꯧꯔꯒꯦꯗ, ꯁꯤꯗꯤ ꯀꯥꯟꯅꯔꯔꯣꯏ꯫ ꯚꯨꯠ ꯅꯨꯄꯤꯗꯨꯅ ꯃꯣꯔꯥꯝꯕꯕꯨ ꯐꯥꯗꯨꯅ, "ꯆꯦꯟꯈꯤꯅꯨ ꯅꯨꯄꯥ ꯅꯪ, ꯅꯪ ꯉꯁꯤꯗꯤ ꯍꯥꯠꯄ ꯇꯥꯔꯦꯗꯅ꯫ ꯀꯨꯏꯔꯦ ꯃꯤ ꯍꯥꯠꯇꯕ꯫" ꯍꯥ? ꯑꯩꯕꯨ ꯍꯥꯠꯄꯤꯒꯅꯨ꯫ ꯑꯩ ꯁꯤꯔꯗꯤ ꯌꯨ ꯊꯛꯄ ꯐꯪꯉꯔꯣꯏ꯫ ꯑꯩ ꯀꯤꯌꯦ꯫ ꯅꯪꯒꯤ ꯅꯁꯛꯇꯣ ꯅꯈꯣꯏ ꯏꯀꯥꯏ ꯀꯥꯏꯈꯩ꯫ ꯏꯃꯥ! ꯆꯦꯜꯂꯣ ꯑꯗꯨꯗꯤ, ꯑꯩꯅ ꯇꯥꯟꯅꯔꯛꯀꯦ꯫ ꯆꯦꯟꯈꯤ ꯑꯩ꯫ ꯃꯣꯔꯥꯝꯕꯗꯨ ꯄꯥꯈꯠꯇꯅ ꯍꯦꯛꯇ ꯆꯦꯜꯂꯛꯏ꯫ ꯇꯥꯟꯖꯥꯗꯨꯗ ꯕꯣꯕꯣꯁꯨ ꯂꯩꯔꯛ ꯑꯗꯨꯗ ꯂꯥꯛꯏ꯫ ꯑꯅꯤꯗꯨ ꯍꯦꯛ ꯊꯦꯡꯒꯥꯏꯅꯩ꯫ ꯑꯣ ꯏꯃꯥ, ꯈꯪꯉꯦ꯫ ꯅꯪ ꯑꯣꯏꯔꯦꯕꯣ꯫ ꯂꯥꯛꯑꯣꯍꯦ, ꯂꯩꯍꯧꯔꯕꯅꯤ꯫ ꯂꯥꯛꯑꯣꯅꯦ, ꯑꯩꯗꯤ ꯆꯠꯂꯦ꯫ ꯑꯦ, ꯀꯩꯗꯧꯔꯤꯕ ꯅꯪꯅ? ꯃꯤꯅ ꯀꯤꯗꯨꯅ ꯆꯦꯜꯂꯤ, ꯑꯗꯨꯒ ꯅꯪꯅ ꯂꯦꯞꯄꯒ ꯂꯩꯗꯨꯅ, "ꯆꯦꯟꯈꯤꯅꯣ, ꯅꯨꯄꯥ, ꯆꯦꯟꯈꯤꯅꯣ꯫" ꯑꯩꯗꯤ ꯅꯪ ꯀꯤꯗꯦ꯫ ꯑꯩ ꯅꯪꯒ ꯂꯣꯏꯅꯕ ꯄꯥꯝꯃꯤ꯫ ꯀꯩꯒꯤ? ꯑꯩꯗꯤ ꯇꯥꯏꯕꯪ ꯃꯤꯑꯣꯏꯕ ꯀꯤ꯫ ꯑꯁ, ꯃꯤꯅ ꯉꯥꯏꯍꯥꯛꯇ ꯇꯝꯅꯕꯁꯤꯗ ꯅꯪꯅ ꯌꯦꯠꯂꯤ꯫ ꯑꯗꯨꯃꯥꯏꯅ ꯅꯣꯛꯀꯅꯨ, ꯌꯥꯝ ꯊꯤ꯫ ꯅꯨꯃꯤꯠꯁꯤꯗꯒꯤ ꯕꯣꯕꯣ ꯚꯨꯠ ꯀꯣꯛꯆꯥꯎꯕꯤꯒꯤ ꯃꯅꯥꯛꯇ ꯅꯛꯁꯤꯜꯂꯝꯃꯤ꯫ ꯕꯣꯕꯣꯗꯨ ꯋꯥꯈꯜ ꯑꯃ ꯈꯜꯂꯤ ꯀꯟꯅ꯫ ꯈꯨꯜ ꯑꯗꯨꯗ ꯂꯩꯔꯤꯕꯁꯤꯡꯗꯨ ꯀꯤꯕꯅ ꯂꯣꯏꯔꯦ, ꯂꯩꯔꯛ ꯐꯥꯎꯔꯒ ꯆꯠꯅꯤ ꯈꯟꯕꯗ꯫ ꯄꯣꯠꯐꯝ ꯃꯆꯥꯗꯅꯤ ꯇꯣꯝꯕꯤꯅ, "ꯏꯆꯦ, ꯅꯣꯏꯕꯨ ꯋꯥꯄꯜ ꯃꯅꯥꯛꯇ ꯅꯨꯄꯤ ꯑꯃ ꯊꯣꯛꯑꯦ ꯍꯥꯏꯅꯦ꯫ ꯃꯁꯝꯒꯗꯣ ꯌꯥꯝ ꯁꯥꯡꯉꯦꯌꯦ, ꯃꯀꯣꯛꯀꯗꯣ ꯑꯁ ꯌꯥꯝ ꯐꯥꯏ ꯍꯥꯏꯔꯤꯅꯦ꯫ ꯃꯥꯕꯨ ꯊꯦꯡꯅꯔꯨꯕꯗꯒꯤ ꯍꯦꯛꯇ ꯂꯥꯏꯀꯠꯅꯩꯌꯦ꯫" ꯃꯦꯝꯆꯥꯅ, "ꯈꯪꯗꯦ, ꯑꯩꯗꯤꯅꯦ ꯅꯣꯏ ꯇꯥꯗꯒꯁꯦ ꯊꯦꯡꯅ ꯃꯝꯅ ꯍꯜꯂꯛꯀꯅꯨ ꯍꯥꯏꯔꯤꯅꯤ꯫ ꯀꯅꯥ ꯈꯪꯅꯤ, ꯀꯣꯛ ꯊꯦꯡꯅꯔꯗꯤ ꯑꯩꯗꯤ ꯀꯤꯕꯅ꯫" ꯄꯣꯠ ꯌꯣꯟꯕꯤꯅ, "ꯑꯗꯨꯒꯤ ꯋꯥꯔꯤ ꯉꯥꯛꯇ ꯉꯥꯏꯔꯦ ꯈꯨꯜ ꯑꯁꯦ꯫ ꯅꯍꯥꯟꯁꯨ ꯃꯔꯥꯝꯕꯗꯣ ꯊꯦꯡꯅꯔꯛꯄ ꯃꯥꯜꯂꯦ꯫ ꯈꯪꯗ꯭ꯔꯦꯗ ꯈꯨꯜꯁꯤꯗ ꯇꯧꯔꯤꯁꯦ꯫ ꯄꯣꯠꯀꯁꯦ ꯊꯦꯡꯅ ꯌꯣꯟꯕ ꯀꯤꯔꯕꯅꯦ ꯑꯩꯁꯦ꯫" ꯇꯣꯝꯕꯤꯅ, "ꯐꯔꯗꯤ ꯌꯥꯝ ꯐꯩꯌꯦ, ꯁꯥꯊꯤꯔꯗꯤ ꯀꯩꯅꯣꯝ ꯇꯧꯏ ꯍꯥꯏ꯫ ꯈꯪꯗꯦ ꯏꯆꯦ, ꯑꯩꯗꯤ ꯌꯥꯝ ꯀꯤꯗ꯫ ꯋꯥꯄꯜꯗ ꯅꯠꯇ ꯃꯥꯜꯂꯦ, ꯃꯅꯤꯡ ꯃꯌꯥꯗꯒꯁꯨ ꯊꯣꯛꯑꯦꯌꯦ꯫ ꯅꯣꯡꯊꯤ ꯅꯣꯡꯃꯪꯉꯒꯅ ꯍꯦꯟꯕ ꯃꯥꯜꯂꯤ꯫ ꯈꯪꯗꯦꯗ ꯇꯧꯔꯤꯁꯤ ꯈꯨꯜꯁꯦ꯫" ꯑꯁꯨꯝꯅ ꯋꯥꯔꯤ ꯁꯥꯟꯅꯔꯝꯃꯤ꯫ ꯈꯨꯜ ꯑꯗꯨꯗ ꯂꯩꯔꯤꯕꯁꯤꯡꯗꯨ ꯊꯦꯡꯅꯗꯕ ꯑꯃꯠꯇ ꯌꯥꯎꯗ꯭ꯔꯕ ꯃꯥꯜꯂꯤ꯫ ꯃꯇꯝ ꯃꯥꯁꯨ ꯊꯦꯡꯖꯤꯟꯈ꯭ꯔꯦ, ꯅꯣꯡ ꯃꯥꯁꯨ ꯆꯨꯕ ꯍꯧꯔꯛꯂꯦꯗꯣ꯫ "ꯏꯃꯥ, ꯅꯪꯗꯤ ꯂꯥꯏꯔꯝꯂꯦꯟꯗ ꯂꯩꯈ꯭ꯔꯦ, ꯑꯩꯗꯤ ꯃꯤꯔꯝꯂꯦꯟꯗ, ꯂꯥꯏꯔꯝꯂꯦꯟꯗ ꯆꯪꯕ ꯐꯪꯗꯗꯨꯅ ꯂꯩꯔꯦ꯫ ꯑꯩꯁꯨ ꯂꯥꯏꯔꯝꯂꯦꯟꯗ ꯂꯩꯅꯤꯡꯉꯦ꯫ ꯑꯩ ꯋꯥꯔꯦ, ꯏꯇꯥ ꯀꯅꯥꯁꯨ ꯂꯩꯇꯦ ꯑꯩꯒꯤꯗꯤ꯫" ꯁꯅꯥꯗꯨ ꯀꯩꯊꯦꯜꯗꯒꯤ ꯄ꯭ꯔꯞ ꯄ꯭ꯔꯞ ꯍꯜꯂꯛꯏ꯫ ꯊꯦꯡꯂꯕ ꯀꯥꯟ ꯑꯗꯨꯗ ꯁꯟ ꯒꯥꯔꯤꯁꯨ ꯑꯃꯠꯇ ꯂꯥꯛꯇꯦꯕ ꯇꯧꯔꯤꯁꯦ꯫ ꯀꯔꯝꯍꯥꯏꯅ ꯇꯧꯅꯤ ꯑꯩꯗꯤ? ꯃꯩꯁꯨ ꯌꯥꯎꯗꯦ ꯍꯥꯏꯕꯅꯤꯗ ꯁꯤꯗꯤ꯫ ꯀꯔꯝꯍꯥꯏꯅ ꯆꯠꯀꯅꯤ? ꯑꯃꯗꯤ ꯂꯥꯛꯑꯦ꯫ ꯀꯥꯟꯅꯗꯦ꯫ ꯇꯝꯅꯒꯦ ꯉꯁꯤꯗꯤ꯫ ꯀꯔꯥꯏ ꯆꯠꯂꯨꯏꯅꯣ ꯑꯗꯨꯛ ꯊꯦꯡꯂ ꯐꯥꯎ? ꯏꯇꯣꯝꯇ ꯂꯩꯕ ꯇꯜꯂꯤ꯫ ꯋꯥꯔꯤ ꯉꯥꯏꯍꯥꯛ ꯇꯧꯈꯤꯁꯤꯅ꯫ ꯑꯁ, ꯑꯩ ꯌꯧꯔꯛꯑꯦ꯫ ꯃꯁꯤꯗꯤ ꯑꯩ ꯇꯣꯉꯥꯟꯅ ꯌꯦꯡꯕ ꯌꯥꯗꯦ꯫ ꯑꯩ ꯇꯥꯁꯤꯟꯅꯗ ꯆꯠꯇꯕ ꯌꯥꯗꯦ꯫ ꯌꯨꯝꯗ ꯌꯧꯔꯒ ꯂꯣꯏꯔꯦ꯫ ꯃꯤꯗꯤ ꯇꯝꯅꯩꯒꯁꯤ ꯀꯤꯗꯦꯀꯣ, ꯇꯥꯁꯤꯟꯅꯗꯦꯀꯣ꯫ ꯅꯣꯛꯑꯦ ꯀꯟꯅ꯫ ꯑꯁ, ꯑꯩꯅ ꯀꯤꯔꯤꯁꯦ ꯃꯥꯗꯤ ꯈꯪꯗꯦꯕ꯫ ꯈꯣꯡꯁꯤꯁꯨ ꯊꯥꯡꯕ ꯉꯝꯗ꯭ꯔꯦ꯫ ꯍꯦꯔꯥ, ꯌꯨꯝꯗꯗꯤ ꯌꯧꯒꯦꯁꯦ꯫ ꯑꯣ, ꯎꯆꯤꯟ ꯅꯥꯆꯤꯟꯅ ꯌꯨꯝꯗꯤ ꯌꯧꯔꯦ꯫ ꯉꯁꯥꯏ ꯇꯥꯟꯅꯔꯛꯈꯤꯕꯗꯨꯕꯨ ꯇꯥꯟꯅꯔꯛꯂꯤꯕ꯭ꯔꯥ ꯌꯦꯡꯒꯦ꯫ ꯃꯤꯅ ꯚꯨꯠ ꯌꯦꯡꯒꯦ ꯍꯥꯏꯔꯗꯤ ꯀꯣꯛꯁꯦ ꯈꯣꯡꯗꯒꯤ ꯅꯣꯟꯊꯔꯒ ꯌꯦꯡꯉꯣ ꯍꯥꯏꯕꯅꯤ꯫ ꯄꯥꯛꯊꯔꯒ ꯌꯦꯡꯕꯗ ꯃꯁꯝ ꯃꯅꯥ ꯏꯐꯥ ꯐꯥꯈꯩ ꯁꯨꯃꯥꯡ ꯃꯇꯣꯜ ꯑꯗꯨꯗ ꯂꯦꯞꯇꯨꯅ ꯂꯩꯕꯗꯨ ꯎꯕꯗ ꯁꯅꯥꯗꯤ ꯈꯪꯗꯨꯅ ꯂꯥꯎꯔꯛꯏ꯫ ꯑꯣ ꯏꯃꯥ, ꯂꯩꯔꯦ! ꯀꯩꯅꯣꯝ ꯇꯧꯔꯦ! ꯚꯨꯠꯇꯨ ꯎꯔꯨꯕꯗꯒꯤ ꯁꯅꯥꯗꯨ ꯈꯞ ꯈꯞ ꯆꯤꯡꯂꯒ ꯂꯩꯈ꯭ꯔꯦ꯫ "ꯑꯁ, ꯅꯨꯄꯤꯗ ꯇꯝꯅꯕꯁꯤꯗꯤ ꯍꯦꯟꯖꯤꯜꯂꯦ, ꯌꯥꯝ ꯍꯦꯟꯖꯤꯜꯂꯦ꯫ ꯑꯩ ꯆꯠꯂꯒꯦ꯫" ꯃꯥꯟꯖ ꯆꯦꯟꯊꯣꯔꯛꯏ꯫ "ꯏꯃꯥ, ꯏꯃꯥ, ꯄꯥꯕ, ꯏꯃꯥꯁꯦ ꯀꯩꯅꯣꯝ ꯇꯧꯈ꯭ꯔꯦ꯫ ꯏꯃꯥ, ꯑꯁ, ꯄꯥꯕ, ꯏꯃꯥꯁꯦ ꯈꯞ ꯈꯞ ꯆꯤꯡ ꯂꯩ꯫" ꯀꯥꯡ ꯆꯤꯛꯑꯦ꯫ ꯇꯝꯅꯃꯟꯗꯅ ꯋꯥꯔꯦ ꯑꯩ꯫ ꯇꯥꯟꯖꯥꯗꯨꯗ ꯕꯣꯕꯣ ꯂꯥꯛꯏ꯫ "ꯚꯨꯠ ꯀꯣꯛꯆꯥꯎꯕꯤ, ꯅꯪ ꯀꯥꯏ ꯂꯩꯒꯦ? ꯑꯩ ꯂꯥꯛꯑꯦ꯫ ꯀꯤꯗꯤ ꯀꯤꯌꯦ ꯑꯍꯤꯡꯁꯤꯗ ꯇꯧꯔꯤꯁꯦ ꯑꯩꯕꯨ꯫" ꯃꯁꯝ ꯃꯅꯥ ꯏꯐꯥ ꯐꯥꯈꯩ ꯎꯕꯗ ꯀꯤꯔꯕ ꯁꯛꯇꯝ ꯑꯗꯨꯅ ꯈꯣꯡꯅꯥꯡ ꯄꯥꯝꯕꯤꯗꯒꯤ ꯅꯞ ꯅꯞꯇꯨꯅ ꯀꯨꯝꯊꯔꯛꯏ꯫ ꯃꯗꯨ ꯎꯕꯗ ꯕꯣꯕꯣ ꯈꯪꯉꯤ꯫ "ꯀꯤꯌꯦ꯫ ꯀꯩꯅꯣ ꯇꯧꯔꯤꯁꯤꯕꯣ? ꯉꯝꯃꯔꯣꯏꯅꯦ ꯁꯤꯗꯤ꯫ ꯀꯣꯟꯅ ꯂꯥꯛꯑꯒꯦ꯫ ꯆꯦꯜꯍꯧꯔꯒꯦ꯫" "ꯑꯦ, ꯀꯧꯈꯩ ꯀꯧꯔꯝꯃꯒ ꯆꯦꯟꯈ꯭ꯔꯦ꯫ ꯆꯦꯟꯈꯤꯅꯨ ꯅꯨꯄꯥ꯫ ꯅꯪ ꯑꯩꯒꯤ ꯑꯋꯥ ꯅꯨꯡꯉꯥꯏ ꯋꯥꯔꯤ ꯁꯥꯐꯝ ꯑꯣꯏꯔꯤꯁꯦ ꯅꯪꯇꯅꯤ꯫ ꯑꯌꯣ, ꯅꯪ ꯇꯥꯟꯅꯕꯗ ꯁꯟ ꯈꯣꯡꯒꯨꯟꯗ ꯄꯨꯊꯔꯦꯕ, ꯁꯟ ꯈꯣꯡꯒꯨꯟꯗ꯫" ꯕꯣꯕꯣꯗꯨ ꯀꯤꯃꯟꯈꯤꯗꯨꯅ ꯏꯃꯨꯡꯗ ꯍꯨꯠꯇꯨꯅ ꯆꯦꯟꯁꯤꯜꯂꯤ꯫ ꯑꯗꯨꯒ ꯍꯨꯃꯥꯡ ꯑꯅꯞꯄꯤ ꯀꯥꯡꯗꯨꯅ ꯃꯁꯥꯗꯨ ꯀꯤꯕꯅ ꯊꯛ ꯊꯛ ꯅꯤꯛꯏ꯫ "ꯑꯁ, ꯀꯩꯅꯣ ꯍꯧꯖꯤꯛꯀꯤꯗꯨꯕꯣ? ꯃꯥ ꯎꯅꯤꯡꯗꯨꯅ ꯆꯠꯂꯨꯕ꯭ꯔꯕꯨ ꯁꯤꯔꯝꯅꯤꯗ꯫ ꯀꯔꯤ ꯈꯨꯀꯤꯅꯣ? ꯈꯨꯀꯤ ꯆꯥꯗꯦ ꯍꯥꯏꯕꯅꯤꯗ꯫ ꯑꯩ ꯉꯝꯃꯔꯣꯏ, ꯀꯩꯅꯣꯝ ꯇꯧꯔꯦ꯫" "ꯍꯥꯏ, ꯑꯍꯤꯡꯁꯤꯗ ꯀꯥꯏꯗ ꯑꯃꯨꯛ ꯆꯠꯂꯨꯔꯤꯅꯣ? ꯍꯥ? ꯊꯣꯡꯒꯁꯦ ꯁꯦꯕꯥꯛ ꯐꯥꯛꯇꯣꯛꯂꯒ ꯑꯩꯅ ꯂꯣꯟꯁꯤꯟꯕ ꯉꯥꯏꯔꯤ ꯑꯣꯏꯔꯝꯒꯅꯤ ꯅꯪ꯫ ꯇꯨꯝꯐꯝꯒ ꯈꯪꯗꯦ꯫ ꯑꯦ, ꯀꯔꯤꯅꯣ ꯊꯣꯡ ꯐꯥꯔꯤꯁꯤꯅ?" ꯊꯣꯡ ꯂꯣꯟꯒꯅꯣ ꯅꯨꯄꯤ꯫ ꯀꯩꯅꯣ ꯍꯧꯖꯤꯛꯀꯤꯗꯣ? ꯀꯔꯝꯍꯥꯏꯅ ꯇꯧꯅꯤ ꯁꯤꯗꯤ? ꯑꯩꯈꯣꯏ ꯌꯨꯝ ꯌꯧꯔ ꯃꯥꯜꯂꯤꯅꯦ ꯇꯧꯔꯤꯁꯦ꯫ ꯂꯩꯃꯒꯤ ꯃꯃꯥꯡꯗ ꯀꯣꯛꯆꯥꯎꯕꯤꯗꯨ ꯐꯟ ꯂꯥꯎꯅ ꯆꯣꯡꯊꯣꯔꯛꯏ꯫ ꯃꯇꯧ ꯑꯗꯨꯗ ꯂꯩꯃꯗꯤ ꯄꯥꯈꯠꯈꯤꯗꯨꯅ ꯂꯥꯎꯔꯛꯏ꯫ "ꯑꯣ ꯏꯃꯥ, ꯏꯃꯥ, ꯂꯩꯔꯦ! ꯀꯩꯅꯣ ꯁꯤꯕꯣ? ꯏꯃꯥꯒꯤ ꯕꯣꯕꯣ, ꯊꯣꯡ ꯐꯥꯔꯦꯅꯦꯍꯦ!" ꯋꯥꯍꯩꯁꯤ ꯍꯥꯏꯔꯒ ꯂꯦꯛꯊꯈ꯭ꯔꯦ꯫ ꯑꯦ, ꯇꯝꯅꯕ ꯐꯥꯎ ꯍꯧꯗ꯭ꯔꯤ, ꯑꯗꯨꯒ ꯂꯦꯛꯊꯈ꯭ꯔꯦꯅꯦ ꯇꯧꯔꯤꯁꯦ꯫ "ꯏꯃꯥ, ꯏꯃꯥ, ꯀꯩꯗꯧꯔꯒꯦ ꯁꯤ? ꯏꯃꯥ!" "ꯅꯪꯅ ꯑꯩ ꯀꯩꯍꯧꯔꯝꯃꯒ ꯀꯩꯒꯤ ꯆꯠꯈ꯭ꯔꯤꯅꯣ? ꯅꯪ ꯍꯥꯠꯇꯣꯛꯎꯔꯥ? ꯂꯥꯛꯑꯣ ꯑꯩꯒꯤ ꯅꯥꯛꯇ꯫" "ꯂꯥꯛꯀꯦ ꯑꯩ꯫" "ꯁꯤꯗ ꯐꯝꯃꯨ ꯂꯥꯛꯑꯣ, ꯋꯥꯔꯤ ꯁꯥꯁꯤ꯫ ꯑꯩ ꯀꯤꯕ꯭ꯔꯥ?" "ꯀꯤ꯫ ꯅꯪꯒꯤ ꯅꯃꯥꯏꯗꯣ ꯑꯣꯟꯊꯣꯔꯛꯀꯅꯨ, ꯌꯦꯡꯕ ꯉꯝꯗꯦ꯫ ꯅꯪꯒꯤ ꯅꯁꯛꯇꯣ ꯈꯪꯉꯦ꯫" "ꯅꯣꯏ ꯑꯗꯨꯝꯅ ꯀꯤꯒꯅꯨ꯫ ꯑꯩꯁꯨ ꯑꯁꯨꯝꯅ ꯑꯣꯏꯅꯤꯡꯅ ꯑꯣꯏꯈꯤꯕ ꯅꯠꯇꯦ꯫ ꯑꯩꯁꯨ ꯑꯁꯨꯝꯅ ꯂꯩꯅꯤꯡꯗꯦ꯫" "ꯀꯞꯀꯅꯨ, ꯀꯔꯤꯒꯤ ꯀꯞꯄꯤꯅꯣ? ꯀꯔꯤꯒꯤꯅꯣ ꯅꯪꯅ ꯁꯨꯝꯅ ꯂꯩꯔꯤꯕ? ꯑꯩꯉꯣꯟꯗ ꯍꯥꯏꯕ ꯌꯥꯒꯗ꯭ꯔꯥ? ꯀꯔꯝꯅ ꯅꯪ ꯁꯤꯔꯛꯄꯅꯣ? ꯅꯪ ꯈꯛ ꯉꯥꯏꯔꯦ ꯑꯩꯕꯨ ꯑꯁꯨꯝꯅ ꯍꯪꯕꯤꯔꯤꯕ꯫ ꯀꯤꯒꯅꯨ꯫ ꯀꯤꯔꯝꯒꯅꯤ ꯍꯥꯏꯕꯁꯨ ꯑꯩ ꯈꯪꯏ, ꯑꯩꯒꯤ ꯀꯥꯏꯔꯕ ꯁꯛꯐꯝ ꯑꯁꯤꯗ꯫ ꯅꯪꯒꯤ ꯋꯥꯔꯤ ꯂꯤꯔꯣ꯫ ꯑꯩ ꯌꯥꯝꯅ ꯇꯥꯅꯤꯡꯏ꯫ ꯑꯀꯤꯕ ꯄꯨꯝꯕ ꯊꯥꯗꯣꯛꯇꯨꯅ ꯅꯪꯒꯤ ꯋꯥꯔꯤ ꯇꯥꯒꯦ꯫ ꯀꯔꯝꯅ ꯅꯪ ꯑꯁꯨꯝꯅ ꯂꯩꯔꯤꯕꯅꯣ? ꯀꯔꯤꯒꯤ ꯃꯤꯉꯣꯟꯗ ꯑꯀꯤ ꯑꯈꯪ ꯄꯤꯔꯤꯅꯣ? ꯅꯪꯒꯤ ꯑꯄꯥꯝꯕ ꯀꯩꯅꯣ? ꯂꯤꯊꯣꯛꯄꯗ ꯏꯀꯥꯏꯕ ꯋꯥꯔꯤꯅꯤ ꯇꯧꯔꯤꯁꯦ꯫ ꯑꯩ ꯁꯤꯅꯤꯡꯅ ꯁꯤꯔꯛꯄ ꯅꯠꯇꯦ꯫ ꯑꯩꯃꯨꯛ ꯗꯥꯎ ꯌꯥꯔꯛꯇꯕ ꯂꯩꯔꯝꯃꯣꯏ꯫ ꯈꯜꯂꯨ ꯈꯜꯂꯨꯔꯒ ꯀꯞꯅꯤꯡꯉꯤ꯫ ꯅꯥꯇꯣꯟꯗ ꯏꯄꯤ ꯇꯥꯔꯛꯀꯦ ꯇꯧꯋꯦ꯫ ꯂꯤꯔꯣꯁꯦ ꯑꯝꯇ꯫ ꯇꯥꯅꯤꯡꯕꯅ ꯊꯑꯣꯏꯀꯤ ꯑꯍꯤꯡꯁꯤꯗ ꯅꯪꯒꯤ ꯅꯥꯛꯇ ꯂꯥꯛꯑꯒ꯫ ꯑꯗꯨꯗꯤ ꯇꯥꯔꯣꯀꯣ, ꯑꯩ ꯂꯤꯔꯒꯦ꯫ ꯅꯣꯛꯇꯤ ꯅꯣꯛꯂꯛꯀꯅꯨꯀꯣ, ꯑꯩꯅ ꯁꯤꯔꯛꯏ ꯃꯔꯝꯁꯦ꯫ ꯉꯁꯤꯗꯒꯤ ꯆꯍꯤ 3ꯒꯤ ꯃꯃꯥꯡꯗ ꯅꯣꯡꯁꯨ ꯃꯪꯂꯤ ꯃꯪꯂꯤ ꯇꯧꯔꯤ꯫ ꯂꯩꯁꯥꯁꯤꯡꯗꯨ ꯂꯧꯕꯨꯛ ꯑꯗꯨꯗ ꯉꯥꯕꯨ ꯐꯥꯕꯋꯣ, ꯊꯔꯣꯏꯕꯨ ꯈꯨꯟꯕꯋꯣ ꯇꯧꯅꯔꯤ꯫ ꯃꯔꯛ ꯑꯗꯨꯗ ꯂꯥꯏꯖꯁꯨ ꯉꯥ ꯐꯥꯕ ꯌꯥꯎꯔꯤ꯫ ꯃꯗꯥꯎꯅ ꯌꯥꯗ꯭ꯔꯤꯁꯨ ꯃꯥꯗꯤ ꯊꯔꯣꯏ ꯃꯥꯔꯨꯔꯦ, ꯍꯦꯛꯇ ꯂꯩꯔꯝꯗꯦ꯫ ꯏꯟ ꯁꯣꯜꯂꯨꯔꯦ, ꯉꯥ ꯍꯦꯛꯇ ꯌꯥꯎꯔꯛꯇꯦ꯫ ꯊꯣꯏꯕꯤꯅ, "ꯏꯇꯥ, ꯅꯣꯡꯁꯨ ꯀꯟꯁꯤꯜꯂꯛꯏ꯫ ꯉꯁꯤꯗꯤ ꯊꯔꯣꯏꯁꯨ ꯌꯥꯝꯅ ꯈꯨꯜꯂꯤ, ꯉꯥꯁꯨ ꯌꯥꯝꯅ ꯐꯥꯔꯤ꯫ ꯍꯟꯅꯕ ꯇꯧꯔꯁꯤꯔꯥ?" ꯂꯥꯏꯖꯅ, "ꯏꯇꯥ, ꯉꯥꯛꯇ ꯉꯥꯏꯈꯣꯗ꯫ ꯑꯩꯗꯤ ꯉꯥꯁꯨ ꯐꯥꯗ꯭ꯔꯤ, ꯊꯔꯣꯏꯁꯨ ꯈꯨꯟꯗ꯭ꯔꯤ꯫ ꯉꯥꯏꯍꯥꯛ ꯂꯩꯈꯤꯁꯦ꯫ ꯍꯟꯗꯛꯇꯤ ꯏꯟꯁꯦ ꯆꯤꯡꯈꯠꯄ ꯉꯝꯗꯦ꯫ ꯉꯥꯖꯥꯎ ꯑꯃ ꯌꯥꯎꯕ ꯃꯥꯜꯂꯦ꯫ ꯍꯦ ꯇꯥꯏꯕꯪ ꯃꯄꯨ, ꯑꯁ, ꯑꯃꯨꯛꯇꯪꯗꯤ ꯑꯩ ꯗꯥꯎ ꯌꯥꯍꯜꯂꯝꯃꯣꯕ꯫ ꯀꯩꯅꯣ ꯁꯤꯗꯤ? ꯑꯁ, ꯑꯩꯅꯗꯤ ꯉꯥꯅꯤ ꯈꯜꯂꯨꯔꯒ ꯎꯀꯛ ꯑꯣꯏꯔꯝꯃꯦ꯫ ꯑꯁ, ꯆꯤꯡꯉꯣꯏꯗ ꯏꯟꯒ꯫ ꯊꯔꯣꯏꯃꯨꯛ ꯃꯥꯒꯦ꯫" ꯊꯣꯏꯕꯤꯅ, "ꯍꯩꯃ, ꯍꯩꯃ, ꯏꯇꯥ, ꯑꯩꯒꯤꯗꯤ ꯀꯃꯟ ꯑꯃ ꯌꯥꯎꯔꯛꯑꯦ꯫ ꯑꯁ, ꯌꯥꯝ ꯅꯨꯡꯉꯥꯏ ꯍꯥꯏꯕ, ꯋꯥꯕꯒ ꯈꯪꯐ ꯐꯩ꯫" "ꯑꯣ, ꯌꯥꯎꯔꯛꯀꯅꯤ ꯅꯣꯏꯒꯤꯗꯤ꯫ ꯑꯩꯒꯤꯅ ꯀꯃꯥꯏꯅ ꯇꯧꯕꯅꯣ ꯈꯪꯗꯦ꯫ ꯂꯩꯔꯦ꯫ ꯑꯁ, ꯊꯔꯣꯏ ꯑꯣꯏꯔꯒꯨꯝ ꯅꯤꯡꯉꯨꯔꯒ ꯅꯨꯡ ꯑꯣꯏꯔꯝꯃꯦꯅꯦ ꯇꯧꯔꯤꯁꯦ꯫ ꯑꯌꯣ ꯃꯥ, ꯉꯁꯤꯛꯅ ꯊꯤꯜꯂꯦ꯫ ꯑꯌꯣ!" "ꯀꯩꯗꯧꯔꯒꯦ ꯏꯇꯥ?" "ꯑꯩ ꯈꯣꯏꯗꯧ ꯌꯥꯝ ꯁꯥꯎꯅꯤꯡꯉꯦ꯫ ꯉꯁꯥꯏ ꯑꯌꯨꯛꯇꯒꯤ ꯆꯥꯛꯀ ꯆꯥꯗꯈꯩ ꯂꯥꯛꯑꯦ ꯍꯥꯏꯔꯒ ꯉꯥꯁꯨ ꯐꯥꯗꯕ, ꯊꯔꯣꯏꯁꯨ ꯈꯨꯟꯗꯕ꯫ ꯀꯥꯔꯦ ꯑꯩ꯫ ꯂꯥꯛꯑꯣ, ꯆꯠꯂꯁꯤ ꯂꯥꯛꯑꯣ꯫" ꯈꯨ ꯈꯨ ꯀꯥꯝꯂꯒ ꯍꯜꯂꯛꯏ꯫ ꯃꯃꯥ ꯆꯦꯟꯁꯤꯜꯂꯛꯏ꯫ "ꯀꯗꯥꯏ ꯀꯗꯥꯏ? ꯉꯥ ꯀꯌꯥꯝ ꯐꯥꯔꯛꯑꯒꯦ? ꯏꯃꯥꯅꯦ ꯀꯩꯊꯦꯜꯗ ꯌꯣꯜꯂꯨꯒꯦ꯫ ꯏꯆꯥ ꯍꯜꯂꯛꯄ ꯉꯥꯏꯔꯝꯃꯤꯕꯅꯤ꯫" "ꯏꯃꯥꯃꯨꯛ ꯆꯥꯎꯕ ꯑꯃ ꯐꯥꯔꯛꯑꯦ꯫ ꯈꯨꯜꯂꯛꯑꯦ ꯊꯔꯣꯏꯒꯗꯣ ꯄꯨꯕ ꯊꯥꯡꯕ ꯉꯝꯗꯈꯩ꯫" ꯀꯩꯅꯦꯒꯦ ꯅꯪꯅ ꯑꯗꯨꯝ ꯅꯅꯥꯇꯣꯟꯗꯣ ꯆꯐꯨꯃꯨꯛ ꯂꯥꯎꯊꯣꯛꯂꯒ ꯁꯥꯎꯔꯤꯗꯣ, ꯍꯥ? ꯀꯔꯤꯒꯤꯅꯣ? ꯃꯤꯒꯤꯅ ꯉꯥꯁꯨ ꯐꯥꯏ, ꯊꯔꯣꯏꯁꯨ ꯈꯨꯜꯂꯤ, ꯑꯗꯨꯒ ꯑꯩꯒꯤꯅ ꯑꯝꯇ ꯍꯦꯛ ꯐꯥꯗꯦ꯫ ꯊꯔꯣꯏꯁꯨ ꯈꯨꯟꯗꯦ, ꯉꯥꯁꯨ ꯐꯥꯗꯦ꯫ ꯑꯩꯅꯗꯤ ꯏꯆꯥ ꯂꯥꯛꯂꯒ ꯀꯩꯊꯦꯜ ꯆꯠꯅꯤ ꯉꯥꯏꯔꯒ, ꯑꯩꯅ ꯅꯪ ꯆꯥꯛꯉꯟ ꯆꯥꯔꯒ ꯊꯥꯔꯤꯁꯤꯗꯤ ꯃꯇꯝ ꯃꯥꯡꯅꯕ ꯑꯣꯏꯔꯦ꯫ ꯅꯪꯅ ꯆꯠꯈꯤꯕ ꯊꯕꯛꯅꯕꯨ ꯅꯗꯥꯎ ꯁꯛꯇꯥ ꯑꯗꯨꯒ꯫ ꯍꯦꯔꯥ, ꯑꯗꯨ ꯌꯧꯁꯤꯜꯂꯛꯑꯗꯤ ꯈꯣꯏꯗꯧꯒ ꯁꯥꯎꯅꯤꯡꯕꯒ ꯆꯪꯉꯦ ꯑꯩ, ꯅꯇꯣꯝ ꯉꯥꯡꯍꯧꯔꯣ꯫ ꯃꯊꯪꯒꯤ ꯅꯨꯃꯤꯠꯅꯤ꯫ ꯃꯥꯟꯖꯒ ꯎꯅꯔꯤ ꯂꯥꯏꯖꯥ ꯈꯨꯜꯒꯤ ꯄꯨꯈ꯭ꯔꯤ ꯃꯄꯥꯜ ꯑꯗꯨꯗ꯫ ꯆꯜ, ꯑꯩꯅ ꯍꯥꯏꯕ ꯋꯥꯗꯨꯕꯨ ꯀꯔꯤ ꯈꯜꯂꯤꯒꯦ? ꯏꯃꯥꯁꯨ ꯁꯣꯟꯖꯤꯜꯂꯛꯑꯦ꯫ ꯏꯃꯥꯅ ꯃꯃꯧ ꯅꯨꯄꯤ ꯄꯨꯁꯤꯜꯂꯣꯅ ꯈꯥꯡꯉꯝꯗ꯭ꯔꯦ ꯇꯧꯔꯤꯁꯦ꯫ ꯑꯩꯅ ꯂꯩꯐꯝꯒ ꯈꯪꯗ꯭ꯔꯦ꯫ ꯊꯨꯃꯟꯗ꯭ꯔꯦ ꯏꯕꯣ꯫ ꯑꯩꯗꯤ ꯀꯔꯤꯁꯨ ꯂꯥꯡꯗ꯭ꯔꯤ꯫ ꯑꯗꯨꯒ ꯑꯩꯗꯤ ꯏꯃꯥ ꯏꯕꯥꯅꯤꯈꯛ ꯂꯩꯕꯅꯤ꯫ ꯍꯌꯦꯡ ꯑꯩꯅ ꯅꯪꯒꯤ ꯅꯥꯛꯇ ꯂꯥꯛꯑꯒ ꯏꯃꯥꯗꯣ ꯑꯗꯨꯝ ꯀꯞꯄꯒ ꯂꯩꯔꯅꯤꯕ꯫ ꯑꯗꯨ ꯑꯗꯥ ꯈꯪꯗꯦ, ꯖꯥꯅꯕꯤ꯫ ꯑꯩꯗꯤꯅꯦ, ꯅꯪꯅ ꯏꯅꯥꯛꯇ ꯂꯩꯔꯒ ꯅꯪꯅ ꯐꯖꯅ ꯀꯦꯊꯔꯒ ꯃꯈꯣꯏ ꯇꯥ, ꯁꯦ, ꯆꯥꯛꯁꯦ ꯂꯩꯔꯦ, ꯆꯥꯔꯣ ꯀꯥꯏꯅ ꯍꯥꯏꯔꯛꯂꯒ ꯑꯩꯅ ꯆꯥꯛ ꯆꯥꯔꯒ ꯅꯪꯅ ꯁꯪꯕꯗꯣ ꯑꯁ ꯄꯥꯝꯃꯦ ꯍꯥꯏꯕ꯫ ꯑꯗꯨꯒꯤ ꯑꯩꯗꯤꯅꯦ, ꯅꯪꯒꯤ ꯅꯅꯥꯛꯇꯒꯤ ꯁꯨꯡꯍꯦꯟ ꯍꯦꯜꯂꯣꯏ꯫ ꯅꯪꯅ ꯍꯥꯏꯔꯤꯈꯩ ꯑꯗꯨꯝ ꯌꯥꯗꯣꯏꯅꯤ꯫ ꯑꯩꯒꯤ ꯏꯅꯥꯛꯇ ꯂꯩꯔꯗꯤ ꯅꯪ ꯌꯥꯝ ꯅꯨꯡꯉꯥꯏꯗꯣꯏ ꯖꯥꯠꯅꯤ꯫ ꯊꯣꯝꯕ ꯃꯔꯛ ꯊꯠꯂꯛꯏ꯫ ꯏꯇꯥꯎ, ꯑꯝꯇ ꯂꯥꯛꯑꯣ, ꯃꯤꯠꯇ ꯀꯩꯅꯣꯝ ꯆꯪꯈ꯭ꯔꯦ꯫ ꯁꯦ, ꯑꯝꯇ ꯂꯥꯛꯑꯣꯕ꯫ ꯍꯣꯏ, ꯍꯣꯏ, ꯂꯥꯛꯑꯦ꯫ ꯀꯩ ꯆꯪꯉꯤꯅꯣ? ꯁꯦ꯫ ꯍꯥꯏꯔꯛꯂꯤꯕ ꯋꯥꯐꯝꯗꯣ ꯂꯥꯏꯖꯗꯤ ꯋꯥꯈꯜ ꯑꯃꯗ ꯇꯥꯍꯧꯗ꯭ꯔꯦ꯫ ꯑꯁ, ꯌꯥꯝ ꯏꯀꯥꯏ ꯍꯥꯏꯕ꯫ ꯉꯝꯖꯔꯔꯣꯏꯗ ꯑꯩꯗꯤ꯫ ꯈꯨꯇꯨꯝꯁꯤꯅ ꯁꯨꯒꯦ, ꯗꯨꯞ ꯂꯥꯎꯅ꯫ ꯌꯥꯝ ꯏꯀꯥꯏꯅ ꯃꯥꯟꯖꯗ ꯃꯃꯥꯏ ꯅꯣꯟꯊꯔꯒ ꯈꯨꯇꯨꯝꯅ ꯁꯨꯒꯦ ꯇꯧꯕꯗ ꯃꯥꯟꯖꯗꯨ ꯃꯇꯥꯎ ꯑꯃꯅ ꯀꯧꯔꯛꯄꯗꯨꯗ ꯍꯦꯛ ꯂꯥꯏꯖꯒꯤ ꯂꯩꯊꯣꯛꯈꯤꯕꯒ ꯇꯥꯟꯖꯥ ꯆꯥꯍꯧꯗꯗꯨꯅ ꯃꯈꯣꯡ ꯑꯗꯨ ꯐꯥꯕ ꯉꯝꯍꯧꯗ ꯄꯨꯈ꯭ꯔꯤꯗꯨꯗ ꯂꯥꯏꯖ ꯇꯥꯁꯤꯟꯈꯤ ꯖꯣꯞ ꯂꯥꯎꯅ꯫ ꯑꯦ, ꯑꯦ, ꯑꯁ! ꯑꯣꯏꯅꯒꯦ ꯈꯜꯂꯨꯕ ꯄꯨꯈ꯭ꯔꯤꯁꯤꯗ ꯑꯣꯏꯅ ꯑꯃꯨꯛ ꯇꯥꯁꯤꯜꯂꯦꯅꯦ꯫ ꯂꯩꯈꯣꯝ ꯉꯥꯛꯇ꯫ ꯏꯇꯥꯎ, ꯏꯇꯥꯎ, ꯂꯥꯏꯖ ꯄꯨꯈ꯭ꯔꯤ ꯇꯥꯁꯤꯟꯈ꯭ꯔꯦ꯫ ꯑꯍ, ꯀꯩꯑꯕ? ꯑꯝꯇ ꯁꯦ, ꯑꯩꯒꯤ ꯃꯤꯠꯀꯁꯦ ꯀꯣꯟꯅ ꯌꯦꯡꯉꯨ꯫ ꯂꯥꯏꯖ, ꯂꯥꯏꯖ, ꯅꯪ ꯀꯩꯁꯨ ꯇꯧꯗꯦꯀꯣ? ꯁꯦ, ꯑꯝꯇ ꯀꯥꯈꯠꯂꯣ꯫ ꯀꯥꯈꯠꯂꯛꯀꯦ꯫ ꯑꯁ, ꯅꯪꯁꯤꯗꯤ ꯀꯔꯤ ꯁꯥꯔꯒꯦ? ꯂꯣꯏ ꯆꯣꯠꯂꯦ꯫ ꯀꯃꯥꯏꯅ ꯇꯧꯔꯤꯅꯣ? ꯅꯪꯗꯤ ꯀꯅꯥꯅ ꯂꯩꯔꯝꯂꯨꯒꯦ? ꯃꯤꯅ ꯏꯀꯥꯏꯅ ꯈꯨꯇꯨꯝꯅ ꯁꯨꯒꯦ ꯇꯧꯔꯒ ꯀꯩ ꯁꯥꯔꯦꯁꯦ? ꯑꯩ ꯆꯪꯉꯒꯦ, ꯂꯣꯏ ꯆꯣꯠꯂꯦ꯫ ꯂꯥꯏꯖ ꯇꯧꯔꯨ ꯇꯧꯔꯨ ꯊꯕꯛ ꯈꯨꯗꯤꯡꯗ ꯁꯣꯏꯐꯝꯗꯗ ꯑꯗꯨꯝ ꯂꯩꯕ, ꯃꯗꯥꯎ ꯁꯨꯛꯌꯥ ꯌꯥꯗꯕ꯫ ꯃꯌꯨꯝꯗ ꯆꯣꯠꯂꯤ ꯆꯣꯠꯂꯤ ꯁꯨꯛꯂꯒ ꯍꯜꯂꯛꯂꯝꯃꯤ꯫ ꯅꯨꯃꯤꯗꯥꯡꯒꯤ ꯆꯥꯛ ꯀꯟꯅ ꯊꯣꯡꯂꯤ꯫ ꯆꯥꯛ ꯂꯣꯏꯔꯗꯨꯅ ꯃꯃꯥꯕꯨ ꯆꯥꯅꯕ ꯀꯧꯏ꯫ "ꯀꯗꯥꯏ ꯀꯗꯥꯏ? ꯆꯥꯛ ꯂꯣꯏꯔꯦ ꯏꯗꯥꯏ꯫ ꯂꯧꯕꯨꯛ ꯆꯠꯂꯨꯕꯒꯤ ꯆꯥꯛꯁꯤ ꯂꯥꯝꯕꯅ ꯂꯣꯏꯔꯦ꯫ ꯊꯤꯔꯛꯑꯣ꯫ ꯀꯔꯤ ꯃꯊꯦꯜ ꯇꯧꯔꯦ? ꯐꯝꯃꯦꯀꯣ ꯏꯃꯥꯗꯤ꯫" "ꯏꯃꯥ, ꯀꯥꯡꯁꯣꯏ ꯇꯧꯁꯤ ꯍꯦꯛꯇ꯫" "ꯏꯟꯁꯥꯡ ꯍꯥꯞꯄꯛꯑꯣ, ꯏꯟꯁꯥꯡ ꯍꯥꯞꯄꯛꯑꯣꯁꯦ꯫ ꯏꯃꯥ, ꯆꯥꯛ ꯈꯣꯠꯊꯕ ꯍꯧꯔꯒꯦ꯫" ꯏꯟꯁꯥꯡ ꯍꯥꯞꯀꯦ ꯍꯥꯏꯅ ꯎꯌꯥꯟꯗꯨ ꯆꯞꯂꯒ ꯊꯥꯡꯗꯣꯔꯛꯄꯗ, ꯐꯥꯟꯗ ꯑꯃꯨꯛ ꯈꯨꯔꯧ ꯊꯥꯡꯗꯨꯅ ꯇꯨꯁꯤꯟꯕꯗ, ꯃꯃꯥꯗ ꯑꯁꯥꯕ ꯏꯟꯁꯥꯡꯗꯨꯅ ꯍꯩꯖꯤꯜꯂꯝꯃꯤ꯫ "ꯑꯣ, ꯏꯃꯥ ꯁꯤꯔꯦ! ꯑꯣ, ꯁꯣꯅꯣ ꯆꯨꯕꯤ! ꯏꯟꯁꯥꯡ ꯑꯁꯥꯕꯁꯤꯅ ꯅꯪꯅ ꯇꯧꯕ ꯊꯕꯛꯅꯕꯨ ꯀꯌꯥ ꯃꯊꯣꯡ ꯆꯥꯅꯤꯒꯦ? ꯊꯕꯛ ꯑꯃ ꯇꯧꯕꯗ ꯁꯣꯏꯗꯅꯤꯡꯉꯥꯏ ꯂꯩꯇꯦ꯫" "ꯏꯃꯥ, ꯁꯥꯕ꯭ꯔꯥ? ꯁꯦ, ꯁꯣꯏꯈꯤꯕꯅꯤ꯫ ꯑꯁꯤꯒꯤ ꯐꯥꯟꯁꯤ ꯂꯩꯔꯝꯗꯅ꯫" "ꯁꯥꯗ꯭ꯔꯗꯤ ꯀꯩꯅꯣ? ꯏꯟꯁꯥꯡ ꯑꯁꯥꯕꯅ ꯍꯩꯖꯤꯜꯂꯒ ꯅꯪ ꯍꯦꯛ ꯆꯥꯍꯧꯔꯣ, ꯆꯥꯛꯀ ꯑꯃꯠꯇ ꯆꯥꯔꯣꯏ ꯑꯩ꯫" ꯁꯥꯎꯅ ꯆꯠꯈꯤ ꯃꯃꯥꯗꯣ꯫ "ꯀꯩꯅꯣ ꯑꯩꯅ ꯇꯧꯔꯤꯁꯤꯕꯣ? ꯑꯩꯅ ꯇꯧꯕ ꯊꯕꯛꯁꯦ ꯁꯣꯏꯗꯣꯏꯗ ꯑꯗꯨꯝ ꯇꯧꯔꯒ ꯂꯩ꯫ ꯑꯩ ꯀꯩꯝ ꯇꯧꯅꯤꯡꯗ꯭ꯔꯦ ꯑꯩ꯫" ꯁꯣꯝꯗꯅ ꯃꯥꯟꯖꯒꯤ ꯃꯃꯥꯗꯨ ꯏꯁꯧ ꯇꯧꯔꯤ꯫ ꯂꯥꯏꯖꯕꯨ ꯃꯃꯧ ꯑꯣꯏꯕ ꯄꯥꯝꯗꯦ, ꯂꯥꯏꯔ ꯃꯆꯥꯅꯤ ꯍꯥꯏꯗꯨꯅ꯫ "ꯑꯩꯅ ꯄꯥꯝꯗꯦꯗꯤ ꯄꯥꯝꯗꯦ, ꯄꯥꯝꯗꯦ ꯍꯥꯏꯔꯤꯁꯤꯅꯤ꯫ ꯑꯩ ꯑꯗꯨꯒꯤ ꯅꯨꯄꯤꯗꯣ ꯄꯥꯝꯗꯦ ꯍꯥꯏꯔꯤꯕꯁꯤꯅꯦꯕ꯫ ꯃꯥ ꯅꯠꯇ꯭ꯔꯕꯗꯤ ꯑꯝꯇ ꯂꯩꯇ꯭ꯔꯕ꯭ꯔꯣ? ꯏꯃꯥꯅꯅꯦ, ꯏꯆꯥꯒꯤꯗꯃꯛꯇ ꯃꯈꯥ ꯂꯩꯀꯥꯏꯒꯤ ꯃꯦꯃꯤꯗꯣ ꯍꯥꯏꯅꯔꯒ ꯊꯝꯂꯕꯅꯤ꯫ ꯃꯥꯕꯨꯅꯦ, ꯏꯃꯧ ꯑꯣꯏꯕ ꯐꯪꯂꯕꯗꯤ ꯑꯋꯨꯟꯄꯣꯠꯅ ꯍꯩꯔꯅꯤ꯫" "ꯏꯃꯥ, ꯄꯨꯟꯁꯤꯒꯤ ꯂꯩꯃꯤꯟꯅꯒꯗꯕ ꯅꯨꯄꯤꯗꯗꯤ ꯏꯃꯥꯅ ꯈꯨꯠ ꯊꯤꯡꯖꯤꯜꯂꯛꯇꯕꯅ ꯐꯩ꯫ ꯏꯃꯥꯅ ꯄꯥꯝꯕ ꯅꯃꯧ ꯅꯨꯄꯤꯗꯣ ꯑꯩꯅ ꯄꯨꯔꯛꯀꯅꯤ꯫ ꯑꯗꯨꯒ ꯑꯩꯒꯤꯗꯃꯛ ꯅꯨꯄꯤ ꯍꯥꯏꯅꯕ ꯆꯠꯀꯅꯨ꯫" ꯀꯌꯥꯗꯅ ꯌꯦꯡꯉꯨ꯫ ꯍꯦ, ꯅꯪꯒꯤ ꯂꯥꯏꯖ ꯍꯥꯏꯕ ꯁꯤꯡꯖꯨ ꯌꯣꯟꯕꯤꯒꯤ ꯃꯆꯥꯗꯣ ꯏꯃꯥ ꯄꯥꯝꯗꯦꯅꯦ ꯍꯥꯏꯕꯤꯗꯦ ꯍꯥꯏꯅꯤ꯫ ꯏꯃꯥꯗꯤꯅꯦ, ꯃꯗꯨꯒꯤ ꯅꯨꯄꯤꯗꯣ ꯍꯦꯛ ꯄꯨꯔꯛꯂꯕ ꯏꯃꯥꯕꯨ ꯐꯠꯇꯦ ꯍꯥꯏꯅꯨ꯫ ꯀꯔꯤ ꯂꯥꯏꯋꯥꯅꯕꯨ ꯐꯥꯔꯕꯅꯣ ꯈꯪꯗꯦ꯫ ꯂꯧꯅ ꯂꯩꯅꯕ ꯐꯥꯎ ꯅꯠꯇ꯭ꯔꯤ, ꯍꯧꯖꯤꯛꯇꯒꯤ ꯍꯧꯅ ꯃꯤꯆꯪꯗ ꯂꯦꯞꯄꯦ꯫ ꯍꯦ, ꯏꯃꯥꯅꯦ ꯄꯥꯝꯗꯦ ꯍꯥꯏꯔꯤꯁꯤꯅꯤ꯫ ꯑꯩꯕꯨꯅꯦ ꯋꯥ ꯌꯥꯝꯅ ꯉꯥꯡꯅꯍꯟꯒꯅꯨ꯫ "ꯀꯩꯅꯣ ꯏꯃꯥ, ꯅꯪꯅ ꯍꯥꯏꯗꯨꯕꯨ? ꯅꯇꯣꯝꯗ ꯉꯥꯡꯍꯧꯔꯣ꯫ ꯑꯩꯅꯦ ꯀꯣꯛ ꯌꯥꯝ ꯁꯥꯏ꯫" ꯀꯩ ꯊꯣꯛꯆꯩꯅ ꯇꯧꯔꯤꯅꯣ ꯈꯪꯗꯦꯅꯦ꯫ ꯀꯩꯗꯧꯕꯩ ꯁꯥꯔꯤꯕ ꯀꯣꯛꯅꯣ? ꯑꯩ ꯀꯅꯥꯅꯣ ꯈꯪꯗ꯭ꯔ ꯃꯥꯜꯂꯦ꯫ ꯑꯩ ꯁꯅꯥꯔꯩꯅꯤ ꯀꯩꯅꯣ꯫ ꯑꯩꯅ ꯍꯤꯡꯂꯤꯉꯩ ꯂꯥꯏꯖꯕꯨ ꯑꯩꯒꯤ ꯏꯃꯧ ꯑꯣꯏꯕꯗꯤ ꯑꯣꯏꯊꯣꯛꯇꯕꯅꯤ꯫ ꯃꯥꯕꯨ ꯃꯤ ꯊꯥꯗꯣꯛꯇꯨꯅ ꯑꯩꯅ ꯂꯣꯏꯁꯤꯟꯒꯅꯤ꯫ ꯄꯥꯝꯗꯕ ꯍꯥꯏꯕꯁꯦ ꯄꯥꯝꯗꯕꯅꯤ꯫ ꯌꯦꯡꯅꯕ ꯇꯥꯔꯦꯗꯅ ꯍꯧꯖꯤꯛꯇꯤ꯫ ꯑꯩꯅ ꯉꯝꯕ꯭ꯔꯥ, ꯅꯪꯅ ꯉꯝꯕ꯭ꯔꯥ? ꯑꯩ ꯀꯩꯗꯧꯅꯤ ꯍꯧꯖꯤꯛ? ꯁꯤꯟꯈ꯭ꯔꯦꯗꯣ, ꯂꯥꯏꯖꯕꯨ ꯍꯥꯠꯅꯕ ꯍꯥꯏꯅ ꯁꯅꯥꯔꯩꯅ ꯃꯤꯕꯨ ꯄꯥꯝꯗꯦ ꯍꯥꯏꯗꯅ ꯍꯦꯛꯇ ꯃꯤꯕꯨ ꯀꯩꯁꯨ ꯂꯩꯇꯅ ꯈꯟꯕ꯫ ꯅꯨꯄꯤ ꯃꯣꯏ ꯈꯔ ꯑꯗꯨ ꯃꯔꯨꯞ ꯀꯟꯅ ꯂꯥꯎꯔꯤ꯫ ꯂꯥꯏꯖ, ꯃꯊꯃꯣꯏꯗ ꯃꯨꯔꯨꯝ ꯃꯨꯔꯨꯝ ꯁꯣꯜꯂꯤ, ꯃꯃꯤꯠꯀ ꯎꯏꯁꯤꯟꯗꯨꯅ꯫ "ꯑꯩꯉꯣꯟꯗ ꯐꯥꯎꯕꯤꯕ ꯂꯥꯏ, ꯍꯦ ꯇꯥꯏꯕꯪ ꯃꯄꯨ, ꯑꯩꯉꯣꯟꯗ ꯐꯥꯎꯍꯟꯕꯤꯌꯨꯀꯣ꯫ ꯑꯁꯤ ꯐꯥꯎꯔꯒ ꯑꯩ ꯇꯥ ꯃꯥꯟꯁꯗ ꯆꯦꯟꯖꯈ꯭ꯔꯒꯦ, ꯑꯁꯤꯒꯤ ꯐꯅꯦꯛ ꯃꯌꯥꯝꯁꯤ ꯄꯨꯔꯒ꯫" ꯊꯣꯏꯕꯤꯅ, "ꯍꯩꯃꯥ, ꯏꯆꯦ ꯃꯆꯥꯗ ꯐꯥꯎꯔꯦ꯫ ꯑꯁ, ꯄꯦꯜꯂꯦꯍꯦ!" "ꯏꯇꯥ, ꯅꯪꯁꯦ ꯈꯥꯡꯁꯨ ꯈꯥꯡꯉꯤꯍꯦ꯫ ꯃꯔꯨꯞ ꯈꯨꯗꯤꯡꯒꯤ ꯅꯪꯒꯤ ꯅꯗꯥꯎꯁꯦ ꯌꯥꯁꯨ ꯌꯥꯗꯦꯍꯦ꯫ ꯑꯁ, ꯑꯁꯨꯛ ꯌꯥꯗꯕ ꯗꯥꯎꯁꯤꯗꯤ꯫ ꯄꯦꯜꯂꯦꯍꯦ ꯁꯩꯇ, ꯑꯩ ꯆꯠꯂꯦ꯫" ꯋꯥꯈꯜ ꯅꯨꯡꯉꯥꯏꯇ ꯍꯜꯂꯛꯇꯨꯅ ꯃꯌꯨꯝꯒꯤ ꯐꯤꯁꯥꯀꯣꯟꯗ ꯆꯪꯉꯤ꯫ "ꯑꯁꯨꯛ ꯊꯋꯥꯏ ꯅꯨꯡꯉꯥꯏꯇꯕꯁꯤꯕꯨ ꯀꯥꯟꯅꯗꯦ꯫ ꯐꯤꯁꯤ ꯀꯛꯂꯒ ꯀꯩꯊꯦꯜꯗ ꯌꯣꯜꯂꯨꯒꯦ꯫ ꯅꯠꯇꯦ, ꯑꯩꯒꯤ ꯗꯥꯎꯁꯦ ꯁꯨꯛꯌꯥ ꯌꯥꯔꯣꯏꯗ꯭ꯔꯥ ꯍꯥꯏꯕꯅꯤꯗ꯫" ꯐꯤ ꯀꯛꯀꯦꯅ ꯇꯧꯔꯛꯄꯗ ꯍꯧꯗꯣꯡ ꯃꯆꯥ ꯆꯣꯡꯊꯔꯛꯇꯨꯅ ꯐꯤꯗꯨ ꯀꯛꯄꯗ ꯁꯣꯏꯔꯝꯃꯤ꯫ ꯃꯇꯧꯗꯨ ꯎꯕꯗ ꯂꯥꯏꯖꯥ ꯍꯦꯟꯅ ꯁꯥꯎꯅꯤꯡꯏ꯫ "ꯑꯦ, ꯀꯩꯗꯧꯔꯤꯕꯁꯤꯗꯤ? ꯆꯥꯎ ꯋꯥꯅ ꯁꯥꯔꯒ ꯍꯧꯗꯣꯡ ꯍꯥꯠꯂꯒꯦ꯫ ꯑꯣ ꯏꯃꯥ! ꯑꯩꯅꯦ, ꯑꯩ ꯀꯩꯅꯣ ꯇꯧꯔꯤꯁꯤꯕꯣ? ꯅꯆꯥꯒꯤ ꯂꯥꯏꯕꯛꯁꯤꯕꯨ ꯇꯧꯔꯨ ꯇꯧꯔꯨ ꯊꯕꯛꯇ ꯑꯃꯠꯇ ꯍꯦꯛꯇ ꯃꯥꯏ ꯄꯥꯛꯇꯦ꯫ ꯑꯩꯗꯤ ꯀꯃꯥꯏꯅ ꯇꯧꯅꯤ? ꯆꯥꯛꯑꯦꯗ ꯑꯩ꯫" "ꯍꯥꯏ, ꯀꯩꯗꯧꯔꯦ ꯅꯪꯅ? ꯑꯩ ꯁꯤꯈꯤ ꯅꯥꯈꯤꯕꯗꯧꯅ ꯀꯞꯄꯤꯗꯤ?" "ꯌꯦꯡꯉꯨ, ꯃꯁꯤꯕꯨ ꯍꯧꯅꯔꯤꯕ꯭ꯔꯕ? ꯍꯧꯗꯣꯡ ꯍꯥꯠꯀꯦ ꯁꯤꯗꯤ꯫ ꯑꯁ, ꯃꯤꯅ ꯋꯥꯅ ꯁꯥꯔꯒ ꯁꯤꯕꯨ ꯌꯦꯡꯉꯨꯕꯁꯦ꯫" ꯂꯥꯏꯖꯥ ꯃꯊꯃꯣꯏ ꯀꯥꯏꯅ ꯆꯪꯈꯤ꯫ ꯀꯔꯝꯕ ꯃꯤꯅꯗꯤ ꯅꯨꯡꯉꯥꯏꯅꯤ ꯊꯕꯛ ꯑꯃ ꯇꯧꯕꯗ ꯗꯥꯎ ꯁꯨꯛꯌꯥ ꯌꯥꯗ꯭ꯔꯕꯗꯤ? ꯅꯨꯃꯤꯗꯥꯡ ꯃꯇꯝ ꯑꯣꯏꯁꯤꯜꯂꯛꯂꯦ꯫ ꯆꯥꯛ ꯅꯨꯡ ꯆꯥꯗꯨꯅ ꯇꯨꯝꯅ ꯍꯤꯞꯅꯔꯝꯃꯤ꯫ ꯊꯣꯡꯗ ꯀꯣꯛ ꯀꯣꯛ ꯇꯧꯔꯛꯏ꯫ ꯊꯣꯝꯕꯅ, "ꯏꯆꯦ, ꯏꯆꯦ, ꯊꯣꯡ ꯍꯥꯡꯉꯨ꯫ ꯇꯥꯗ꯭ꯔꯣ ꯏꯆꯦ?" ꯂꯥꯏꯖꯥ ꯊꯣꯡ ꯍꯥꯡꯗꯣꯛꯏ, ꯍꯀꯥꯝꯁꯨ ꯆꯜꯂꯤ꯫ "ꯀꯩꯗꯧꯔꯦ ꯊꯣꯝꯕ, ꯅꯨꯃꯤꯗꯥꯡꯁꯤꯗ?" "ꯇꯨꯝꯃꯕꯣ ꯏꯆꯦ? ꯏꯆꯦ ꯂꯥꯏꯖꯥ?" "ꯑꯁꯨꯛ ꯊꯦꯡꯀꯥꯟꯁꯤꯗ ꯇꯨꯝꯗ꯭ꯔꯗꯤ ꯀꯩꯅꯣ?" "ꯇꯥ ꯃꯥꯟꯖꯅ ꯃꯅꯤꯡꯒꯤ ꯋꯥꯄꯜ ꯃꯈꯣꯡꯗ ꯉꯥꯏꯔꯒ ꯂꯩꯍꯧꯔꯦ꯫ ꯑꯗꯨꯒꯤ ꯏꯆꯦꯕꯨ ꯀꯧꯕ ꯊꯣꯛꯂꯛꯏ꯫ ꯃꯥꯅ ꯆꯪꯕꯗꯣ ꯅꯨꯡꯉꯥꯏꯇꯦ ꯍꯥꯏꯕ꯫" "ꯇꯥ ꯃꯥꯟꯖꯕ? ꯉꯔꯥꯡꯗ ꯎꯅꯩꯅꯤ, ꯉꯁꯤ ꯂꯥꯛꯀꯅꯤ ꯍꯥꯏꯗꯦꯅ꯫ ꯑꯁꯨꯛ ꯊꯦꯡꯉꯀꯥꯟꯁꯤꯗ ꯃꯥꯅꯕꯨ ꯑꯩ ꯀꯧꯊꯣꯔꯛꯀꯗ꯭ꯔꯅꯦ? ꯍꯣꯏ, ꯍꯣꯏ, ꯊꯣꯛꯂꯛꯑꯒꯦ, ꯆꯠꯃꯤꯟꯅꯔꯁꯤ, ꯊꯣꯡꯁꯤ ꯉꯥꯁꯤꯜꯂꯝꯒꯦ꯫" ꯑꯁꯨꯝꯅ ꯂꯥꯏꯖꯥꯕꯨ ꯀꯧꯊꯣꯔꯛꯏ꯫ "ꯊꯣꯝꯕ, ꯅꯪꯅ ꯑꯩ ꯄꯨꯊꯣꯔꯛꯏꯁꯤꯕꯨ ꯋꯥꯄꯜꯗꯤ ꯍꯦꯜꯂꯦꯗ, ꯂꯧꯕꯨꯛꯁꯤꯗ ꯇꯥ ꯃꯥꯟꯖꯁꯨ ꯎꯗꯦ꯫" "ꯑꯩꯅ ꯁꯣꯏꯕꯅꯤ ꯏꯆꯦ, ꯇꯥ ꯃꯥꯟꯖꯗꯣ ꯂꯧꯕꯨꯛꯇ ꯂꯩꯔꯝꯅꯤ ꯍꯥꯏꯕꯅꯤ꯫ ꯂꯥꯛꯑꯣ, ꯑꯥꯗ ꯂꯩꯔꯦ ꯇꯨ꯫" ꯁꯨꯝ ꯆꯪꯁꯤꯜꯂꯛꯄꯗ ꯃꯥꯟꯖꯗꯤ ꯌꯥꯎꯔꯝꯗ꯭ꯔꯦ, ꯁꯅꯥꯔꯩꯅ ꯅꯦꯛꯄ ꯃꯤꯑꯣꯏ ꯉꯥꯛꯇ ꯑꯣꯏꯔꯝꯂꯦ꯫ ꯄꯨꯔꯛꯑꯕꯅꯤ꯫ ꯂꯥꯏꯖꯥ ꯃꯁꯥꯗꯨ ꯄꯥꯈꯠꯂꯤ꯫ "ꯀꯩꯅꯣ ꯊꯣꯝꯕ, ꯅꯪꯅ ꯇꯥ ꯃꯥꯟꯖꯅ ꯊꯣꯛꯂꯛꯑꯣꯅ ꯍꯥꯏꯔꯒ ꯑꯩꯕꯨ ꯂꯧꯕꯨꯛꯁꯤ ꯂꯥꯛ, ꯀꯩꯅꯣ ꯇꯧꯏꯁꯤꯕꯣ? ꯂꯥꯛ, ꯑꯩꯕꯨ ꯊꯤꯜꯂꯨ ꯂꯥꯛ꯫" ꯇꯝꯊꯤꯕ ꯌꯨ ꯉꯥꯎꯗꯨꯅ, "ꯁꯤꯗꯤ ꯐꯖꯩꯌꯦ, ꯑꯁꯨꯛ ꯐꯖꯕꯤꯁꯤꯕꯨ꯫ ꯂꯣꯏꯁꯤꯜꯂꯣꯏ꯫ ꯁꯤꯗꯤ ꯏꯇꯨꯗꯨꯝ ꯑꯣꯏꯅꯤꯡꯉꯦꯗ꯫ ꯍꯥꯠꯇꯧ ꯄꯥꯝꯃꯨꯔꯦꯗ꯫" ꯂꯥꯏꯖꯗ ꯀꯔꯦꯝꯅꯗꯨꯅ, "ꯅꯨꯄꯤ, ꯅꯪꯗꯤ ꯄꯥꯝꯃꯨꯏꯍꯦ꯫ ꯍꯥꯠꯀꯗꯧ ꯁꯔꯨꯛ ꯑꯩꯒꯤ ꯂꯣꯏꯅꯕꯤ ꯑꯇꯣꯝꯕꯤ ꯑꯣꯏꯔꯣꯅ꯫" "ꯊꯦꯡꯉꯛꯀꯅꯣ! ꯅꯣꯏ ꯀꯅꯥ ꯀꯅꯥꯅꯣ? ꯊꯣꯝꯕ, ꯀꯩꯅꯣ ꯅꯪ ꯇꯧꯔꯤꯁꯦ? ꯑꯩ ꯆꯠꯀꯦꯁꯦ꯫" ꯊꯣꯝꯕꯅ, "ꯏꯆꯦ, ꯌꯥꯗ꯭ꯔꯦ꯫ ꯍꯤꯡꯕꯗ ꯁꯦꯜ ꯆꯪꯉꯤ ꯈꯪꯉꯤ ꯅꯠꯇ꯭ꯔꯣ? ꯑꯩꯈꯣꯏꯁꯨ ꯏꯅꯦ ꯁꯅꯥꯔꯩꯒꯤ ꯌꯥꯊꯪꯅꯤꯅ, ꯇꯥ ꯃꯥꯟꯖꯅ ꯅꯪꯕꯨ ꯉꯥꯏ, ꯅꯪꯕꯨ ꯀꯧꯊꯣꯛꯄ ꯌꯥꯅꯕ ꯑꯩꯅ ꯁꯤꯟꯕꯅꯤ꯫ ꯀꯌꯥꯝ ꯀꯥꯏꯒꯦ ꯁꯤꯕꯣ? ꯅꯠꯇ꯭ꯔꯣ, ꯏꯇꯥꯎ?" "ꯀꯩꯅꯣ ꯅꯪꯅ ꯍꯥꯏꯗꯣ, ꯊꯣꯝꯕ?" ꯑꯁꯨꯝꯅ ꯇꯧꯔꯛꯄꯗꯒꯤ ꯂꯥꯏꯖꯕꯨ ꯍꯥꯠꯀꯦ ꯇꯧꯔꯛꯄꯗ ꯑꯍꯤꯡ ꯑꯗꯨꯗ ꯀꯣꯏꯇꯥꯟ ꯇꯥꯟꯅꯩ꯫ ꯂꯧꯔꯤ ꯑꯗꯨꯗ ꯂꯥꯏꯖꯁꯨ ꯀꯟꯅ ꯆꯦꯜꯂꯤ꯫ "ꯆꯦꯟꯈ꯭ꯔꯦ꯫ ꯍꯦ, ꯁꯦꯜ ꯃꯥꯡꯕ ꯇꯥꯏ꯫ ꯇꯥꯅꯣ, ꯑꯃꯝꯕꯁꯤꯗ ꯅꯨꯄꯤ ꯃꯆꯥ ꯄꯦꯠ ꯂꯥꯎꯕ ꯃꯥꯅ ꯆꯦꯟꯗꯅ ꯀꯌꯥꯝ ꯁꯥꯡꯅ ꯆꯦꯟ? ꯑꯩꯅ ꯉꯁꯥꯏꯅ ꯍꯥꯏꯗ꯭ꯔꯣ? ꯊꯛꯀꯤꯁꯨ ꯌꯥꯝ ꯊꯛꯀꯠ ꯇꯥꯟꯅꯁꯤ꯫ ꯆꯦꯟꯈꯤꯅꯨ!" "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯨ! ꯏꯃꯥ! ꯏꯃꯥ! ꯀꯥꯟꯅꯗꯦ ꯁꯤꯗꯤ꯫ ꯈꯣꯡꯕꯥꯜꯁꯦ ꯍꯦꯛꯇ ꯆꯣꯡꯉꯒꯦ꯫" ꯑꯁꯤ ꯍꯥꯏꯔꯒ ꯈꯣꯡꯕꯥꯜ ꯆꯣꯡꯒꯦ ꯇꯧꯕꯗ ꯃꯗꯥꯎꯅ ꯌꯥꯗ꯭ꯔꯤꯁꯨ ꯐꯅꯦꯛꯇꯨ ꯁꯝꯕꯜꯗ ꯄꯟꯕꯗꯒꯤ ꯈꯣꯡꯅꯦꯠꯐꯝ ꯆꯥꯍꯧꯗꯗꯨꯅ ꯈꯣꯡꯕꯥꯜ ꯆꯣꯡꯉꯛꯄꯗ ꯅꯨꯡꯖꯥꯎ ꯑꯃ ꯂꯩꯕꯗꯨꯗ ꯃꯀꯣꯛꯇꯨ ꯌꯩꯔꯝꯃꯤ꯫ ꯅꯨꯡꯖꯥꯎ ꯑꯗꯨꯗ ꯌꯩꯔꯕꯗ ꯏꯅ ꯄꯨꯡꯉꯥꯡ ꯉꯥꯡꯂꯝꯃꯤ꯫ "ꯏꯅꯦ, ꯏꯃꯥ, ꯏꯃꯥ, ꯅꯆꯥ ꯌꯥꯝ ꯋꯥꯔꯦ꯫ ꯑꯩ ꯀꯩꯅꯣꯝ ꯇꯧꯔꯦ꯫ ꯇꯥ ꯃꯥꯟꯖꯥ!" ꯊꯣꯝꯕꯅ, "ꯑꯦ, ꯁꯤꯗꯤ ꯑꯩꯈꯣꯏꯅ ꯍꯥꯠꯇ꯭ꯔꯤꯉꯩꯗ ꯀꯩꯅꯣꯝ ꯇꯧꯈ꯭ꯔꯦ꯫" ꯇꯝꯊꯤꯕꯅ, "ꯑꯩ ꯌꯥꯎꯗꯦ꯫ ꯀꯩꯅꯣ ꯇꯧꯔꯤꯁꯤꯕꯣ? ꯈꯣꯡꯕꯥꯜꯗ ꯌꯨꯡꯉ ꯂꯩ꯫ ꯆꯤꯡꯈꯠꯂꯣ ꯑꯝꯇ꯫ ꯁꯤꯔꯕ ꯌꯦꯡꯉꯨ꯫" "ꯊꯣꯝꯕ, ꯑꯩꯕꯨ, ꯏꯃꯥ, ꯅꯆꯥ ꯌꯥꯝ ꯋꯥꯔꯦ꯫ ꯏꯃꯥ!" ꯋꯥꯍꯩꯁꯤ ꯍꯥꯏꯔꯝꯂꯒ ꯏ ꯊꯣꯛꯄ ꯍꯦꯟꯃꯟꯕꯗꯒꯤ ꯂꯥꯏꯖ ꯊꯋꯥꯏ ꯊꯥꯔꯝꯃꯤ꯫ ꯇꯝꯊꯤꯕꯅ, "ꯂꯥꯏꯖ, ꯂꯥꯏꯖ! ꯍꯩ, ꯁꯤꯔ ꯃꯥꯜꯂꯦ, ꯁꯣꯔ ꯍꯣꯟꯗ꯭ꯔꯦ꯫ ꯑꯁ, ꯑꯩꯅꯗꯤ ꯑꯩꯒꯤ ꯃꯔꯤꯁꯨꯕꯤ ꯑꯣꯏꯒꯦ ꯇꯧꯔꯒ ꯀꯥꯟꯅꯗꯦ꯫ ꯆꯦꯜꯂꯨꯔꯁꯤ ꯂꯥꯛꯑꯣ꯫ ꯏꯕꯥꯅꯤ ꯑꯋꯥꯐꯝꯗ ꯇꯥꯒꯗꯕꯒꯤ ꯁꯔꯨꯛ ꯂꯥꯛꯑꯣ꯫" ꯊꯣꯝꯕꯅ, "ꯉꯥꯏꯈꯣꯍꯦ, ꯆꯦꯟꯃꯤꯟꯅꯁꯤ꯫ ꯅꯪꯁꯨ ꯂꯥꯛꯈꯤ ꯂꯥꯛꯃꯤꯟꯅꯔꯒ ꯏꯇꯣꯝ ꯊꯅꯝꯃꯨ꯫" ꯇꯝꯊꯤꯕꯅ, "ꯉꯁꯥꯏꯗꯤ ꯊꯧꯅꯥ ꯌꯥꯝ ꯂꯩꯔꯝꯕꯅꯦ꯫ ꯑꯁ, ꯍꯧꯖꯤꯛ ꯑꯁꯤꯕ ꯎꯕꯗꯒꯤ ꯏꯁꯥꯁꯦ ꯀꯩꯅꯣꯝ ꯇꯧꯔꯦ꯫ ꯑꯩ ꯌꯥꯗ꯭ꯔꯦ꯫" ꯅꯣꯡꯉꯥꯜꯂꯛꯄꯗ ꯂꯥꯏꯖ ꯂꯧꯕꯨꯛꯀꯤ ꯈꯣꯡꯕꯥꯜꯗ ꯁꯤꯗꯨꯅ ꯂꯩꯔꯝꯕ ꯊꯦꯡꯅꯈꯤ꯫ ꯅꯥꯏꯇꯣꯝ ꯄꯣꯛꯄꯤ ꯃꯆꯥꯅ ꯁꯤꯗꯨꯅ ꯂꯩꯔꯝꯕꯗ ꯃꯃꯥ ꯑꯣꯏꯕꯤ ꯃꯥꯗꯤ ꯀꯥꯏꯔꯦ ꯊꯃꯣꯏꯗꯣ꯫ "ꯏꯃꯥꯒꯤ ꯏꯕꯦꯝꯃ, ꯀꯔꯤꯅꯣ ꯏꯆꯥꯅ ꯇꯧꯔꯝꯂꯤꯕꯁꯤꯕꯣ? ꯏꯃꯥꯕꯨ ꯀꯅꯥ ꯌꯦꯡꯗꯨꯅ ꯂꯩꯍꯧ ꯍꯥꯏꯕꯅꯣ? ꯌꯥꯔꯣꯏ, ꯏꯃꯥ ꯊꯥꯗꯣꯛꯇꯨꯅ ꯆꯠꯈꯤꯕ ꯌꯥꯔꯣꯏꯌꯦ꯫ ꯁꯦ, ꯏꯃꯥꯅ ꯀꯧꯔꯤꯁꯤ ꯇꯥꯗ꯭ꯔꯣ? ꯑꯃꯨꯛꯇ ꯈꯨꯝꯃꯣ꯫ ꯏꯃꯥꯒꯤ ꯏꯕꯦꯝꯃ, ꯏꯃꯥꯅ ꯀꯧꯔꯤꯁꯤ ꯈꯨꯝꯃꯔꯣꯏ ꯍꯥꯏꯔꯤꯕꯣ? ꯀꯔꯤꯒꯤ ꯇꯨꯃꯤꯟ ꯂꯩꯔꯤꯕꯅꯣ? ꯃꯥꯟꯖꯅ, ꯂꯥꯏꯖꯥ, ꯂꯥꯏꯖꯥ, ꯀꯩꯅꯣ ꯅꯪ ꯇꯧꯔꯝꯃꯤꯁꯤꯕꯣ? ꯁꯦ, ꯀꯩꯅꯣ ꯅꯪꯅ ꯎꯠꯂꯤꯕ ꯃꯇꯧꯁꯦ? ꯍꯥꯏꯌꯨꯕꯁꯦ꯫ ꯃꯥꯟꯖꯥ, ꯅꯪꯒꯤ ꯂꯥꯏꯖꯁꯦ ꯏꯃꯥꯅ ꯀꯧꯕ ꯈꯨꯝꯗ꯭ꯔꯦ꯫ ꯑꯃꯨꯛꯇ ꯀꯧꯋꯣ, ꯏꯃꯥꯗꯤ ꯏꯆꯥ ꯌꯥꯎꯗꯅ ꯍꯤꯡꯕ ꯉꯝꯂꯣꯏꯌꯦ꯫ ꯂꯥꯏꯖꯥ, ꯁꯦ, ꯅꯃꯤꯠ ꯄꯥꯡꯉꯣ꯫ ꯌꯥꯔꯣꯏ꯫ ꯑꯩ ꯊꯥꯗꯣꯛꯇꯨꯅ ꯆꯠꯄ ꯌꯥꯔꯣꯏ꯫ ꯀꯩꯒꯤꯅꯣ ꯅꯪꯅ ꯆꯠꯀꯦꯁꯨ ꯍꯥꯏꯔꯝꯗ ꯆꯠꯂꯤꯗꯤ? ꯑꯩꯁꯨ ꯅꯪꯒꯤ ꯅꯇꯨꯡ ꯏꯜꯂꯛꯀꯦ, ꯂꯥꯏꯖꯥ꯫ ꯑꯩꯅ ꯀꯧꯔꯤꯁꯦ ꯅꯪ ꯈꯨꯝꯂꯔꯣꯏꯗ꯭ꯔꯣ? ꯈꯨꯝꯃꯣ꯫ ꯅꯪꯒꯤ ꯇꯥ ꯃꯥꯟꯖ ꯂꯥꯛꯑꯦ, ꯂꯥꯏꯖꯥ꯫ ꯚꯨꯠ ꯀꯣꯛꯆꯥꯎꯕꯤꯗꯨ ꯋꯥꯔꯤ ꯂꯤꯕ ꯂꯣꯏꯔꯛꯄꯗ ꯅꯥꯇꯣꯟꯗꯒꯤ ꯃꯃꯤꯠꯇꯒꯤ ꯃꯊꯣꯡ ꯃꯔꯝ ꯈꯪꯂꯝꯗꯦ꯫ ꯕꯣꯕꯣꯁꯨ ꯋꯥꯔꯤꯗꯨ ꯃꯨꯟꯅ ꯇꯥꯏ꯫ ꯑꯩꯁꯦ ꯑꯁꯨꯝꯅ ꯀꯣꯛ ꯆꯥꯎꯔꯝꯕ ꯅꯠꯇꯦ꯫ ꯅꯨꯃꯤꯠꯇꯨꯗ ꯅꯨꯡ ꯑꯗꯨꯗ ꯌꯩꯈꯤꯕꯗꯒꯤ ꯀꯣꯛꯁꯦ ꯄꯥꯛꯈꯤꯕꯒꯤ ꯑꯁꯨꯝꯅ ꯇꯧꯔꯤ꯫ ꯑꯩ ꯌꯥꯝ ꯄꯦꯟꯗꯦ꯫ ꯍꯤꯡꯂꯤꯉꯩꯗ ꯑꯩꯁꯦ ꯗꯥꯎ ꯁꯨꯛꯌꯥ ꯌꯥꯔꯛꯇꯦ꯫ ꯁꯤꯔꯐꯥꯎ ꯗꯥꯎꯁꯤ ꯌꯥꯗꯦꯕ꯫ ꯑꯗꯣ ꯅꯣꯏ ꯇꯥ ꯃꯥꯟꯖꯗꯨꯗꯤ? ꯇꯥ ꯃꯥꯟꯖꯁꯨ ꯑꯩ ꯂꯩꯇꯕꯗꯒꯤ ꯑꯗꯨꯝ ꯇꯥꯏꯕꯪ ꯊꯥꯗꯣꯛꯈ꯭ꯔꯦ꯫ ꯃꯥꯗꯤ ꯂꯥꯏꯔꯝꯂꯦꯟ ꯌꯧꯈ꯭ꯔꯦ꯫ ꯑꯩꯅ ꯂꯥꯏꯔꯝꯂꯦꯟ ꯌꯧꯔꯝꯗꯥꯏꯗ ꯍꯦꯛꯇ ꯄꯜ ꯂꯩꯍꯧꯕ꯫ ꯑꯩ ꯌꯥꯝ ꯄꯦꯟꯗꯦ꯫ ꯅꯪꯒꯤ ꯋꯥꯔꯤ ꯇꯥꯕꯗ ꯌꯥꯝ ꯅꯨꯡꯉꯥꯏꯇꯦ꯫ ꯊꯦꯡꯉꯦ, ꯑꯩꯁꯨ ꯆꯠꯂꯒꯦ, ꯍꯌꯦꯡ ꯂꯥꯛꯀꯦ꯫ ꯕꯣꯕꯣ ꯃꯌꯨꯝꯗ ꯍꯜꯂꯛꯏ, ꯑꯗꯨꯒ ꯐꯃꯨꯡꯗ ꯂꯣꯡꯅ ꯍꯤꯞꯄꯤ꯫ ꯀꯩꯒꯤꯅꯣ ꯑꯩꯅ ꯃꯤꯁꯨ ꯅꯠꯇꯕ ꯚꯨꯠ ꯅꯨꯄꯤꯁꯤꯕꯨ ꯅꯨꯡꯁꯤꯕ ꯐꯥꯎꯔꯤꯕ? ꯑꯀꯤꯕ ꯑꯃꯠꯇ ꯄꯣꯛꯇ ꯃꯥꯒꯤ ꯃꯅꯥꯛꯇ ꯆꯠꯅꯤꯡꯉꯤꯁꯤꯅ ꯀꯩ? ꯑꯩꯁꯨ ꯗꯥꯎꯁꯦ ꯑꯣꯈꯥꯛ ꯌꯥꯗꯦ꯫ ꯗꯥꯎ ꯌꯥꯖꯗꯦꯅ ꯂꯩꯖꯕ ꯑꯩꯉꯣꯟꯗꯒꯤ ꯃꯥꯅ ꯍꯦꯜꯂꯦ ꯇꯧꯔꯤꯁꯦ꯫ ꯚꯨꯠ ꯑꯣꯏꯔꯝꯗ꯭ꯔꯕꯗꯤ, ꯃꯤ ꯑꯣꯏꯔꯝꯃꯗꯤꯀꯣ꯫ ꯇꯨꯝꯃꯒꯦꯗ꯫ ꯁꯅꯥꯔꯩ ꯃꯆꯥ ꯃꯥꯟꯖ ꯂꯩꯇꯕꯗꯒꯤ ꯑꯍꯜ ꯑꯣꯏꯁꯤꯜꯂꯝꯃꯤ꯫ ꯃꯁꯥꯅ ꯇꯧꯈꯤꯕꯁꯤꯡꯗꯨ ꯈꯜꯂꯨꯕ ꯃꯤꯀꯨꯞꯇ ꯅꯨꯡꯉꯥꯏꯔꯝꯗꯦ꯫ ꯊꯦꯡꯂꯕ ꯃꯇꯝ ꯑꯗꯨꯗ ꯂꯧꯕꯨꯛ ꯃꯌꯥꯏꯗꯨꯗ ꯇꯝꯊꯤꯕ ꯍꯣꯏꯒꯤ ꯀꯥꯡꯕꯨꯗꯨ ꯌꯨ ꯊꯛꯏ꯫ ꯇꯝꯊꯤꯕ ꯌꯨ ꯉꯥꯎꯔꯒ, "ꯏꯁ, ꯚꯨꯠ ꯊꯣꯛꯏ ꯀꯥꯏꯅ ꯅꯣꯡꯃꯇ ꯊꯦꯡꯅꯗꯦ ꯍꯥꯏꯁꯤ꯫ ꯅꯋꯥ ꯁꯨꯡꯂꯧ ꯂꯧꯗꯦꯕ, ꯇꯥꯅꯤꯡꯗꯦꯕ꯫ ꯍꯩꯖꯤꯜꯂꯨ, ꯊꯛꯀꯥꯏꯁꯤ꯫" ꯊꯣꯝꯕꯅ, "ꯍꯩꯖꯤꯟꯒꯦ꯫ ꯑꯗꯨ ꯏꯇꯥꯎ, ꯃꯤꯗꯤ ꯌꯥꯝ ꯊꯦꯡꯅ ꯃꯥꯜꯂꯦ꯫ ꯌꯥꯗ꯭ꯔꯦꯍꯦ꯫ ꯑꯩ ꯑꯁꯣꯝ ꯂꯧꯕꯨꯛꯇ ꯑꯝꯇ ꯊꯣꯛꯎꯒꯦ꯫" ꯊꯣꯝꯕ ꯃꯄꯥꯜꯗ ꯊꯣꯛꯂꯛꯏ꯫ ꯀꯣꯛꯆꯥꯎꯕꯤꯅ ꯄꯥꯛ ꯄꯥꯛ ꯊꯥꯔꯛꯏ꯫ ꯑꯣ, ꯀꯅꯥꯅꯣ? ꯀꯔꯤꯅꯣ? ꯃꯤ ꯇꯧꯏꯁꯤ ꯎꯗ꯭ꯔꯣ? ꯑꯊꯦꯡꯕꯁꯤꯗ꯫ ꯊꯣꯝꯕ꯫ ꯀꯩꯗꯧꯔꯤꯅꯣ? ꯀꯨꯏꯔꯕꯅꯤ ꯑꯩꯅ ꯅꯣꯏ ꯊꯤꯔꯛꯄ꯫ ꯑꯩ ꯈꯪꯉꯤꯕꯣ? ꯑꯦ, ꯀꯩꯅꯣ ꯁꯤꯒꯤꯗꯣ? ꯀꯩꯅꯣ? ꯍꯨ ꯂꯥꯎꯅ ꯏꯃꯥꯡꯁꯤꯗ ꯁꯝꯃꯒ ꯃꯥꯡꯈ꯭ꯔꯤꯗꯨ ꯀꯩꯅꯣ? ꯃꯤꯠꯁꯤ ꯅꯣꯏꯔꯒ ꯌꯦꯡꯒꯦ꯫ ꯀꯩꯅꯣ? ꯑꯩꯒꯤ ꯃꯥꯡꯗ ꯂꯦꯞꯄꯤꯗꯣ? ꯑꯣꯏꯃꯥ, ꯉꯝꯖꯔꯣꯏꯗ ꯑꯩꯗꯤ꯫ ꯍꯩꯃꯥ, ꯂꯦꯞꯇ ꯉꯥꯏꯔꯤ, ꯆꯦꯟꯈ꯭ꯔꯦ꯫ ꯇꯥꯟꯅꯔꯛꯀꯦ꯫ ꯅꯣꯏꯅꯅꯤꯀꯣ ꯑꯩꯕꯨ, ꯑꯩ ꯅꯤꯡꯁꯤꯡꯂꯛꯑꯦ꯫ ꯂꯩꯍꯧꯔꯦ, ꯂꯩꯍꯧꯔꯦ꯫ ꯇꯝꯊꯤꯕꯅ, ꯀꯩꯅꯣ ꯊꯣꯝꯕ, ꯂꯩꯍꯧꯔꯦ, ꯂꯩꯍꯧꯔꯦꯕꯣ? ꯇꯥꯅꯤꯡꯗꯦꯗ꯫ ꯁꯦ, ꯍꯩꯖꯤꯜꯂꯣ꯫ ꯑꯗꯨꯒꯤ ꯁꯔꯨꯛ ꯊꯛꯀꯥꯏꯒꯦ꯫ ꯅꯨꯡꯉꯥꯏꯔꯦ ꯀꯩ, ꯁꯤ ꯃꯉꯥꯏ꯫ ꯀꯩꯗꯧꯔꯤꯅꯣ? ꯑꯩꯁꯨ ꯈꯤꯇ ꯌꯥꯎꯒꯦꯅ꯫ ꯅꯕꯨꯛ ꯌꯥꯝ ꯐꯠꯇꯦ꯫ ꯅꯇꯣꯝꯇ ꯊꯛꯏꯗꯨ ꯀꯩꯒꯤꯅꯣ? ꯀꯅꯥꯅꯣ? ꯀꯅꯥꯅꯣ ꯍꯧꯖꯤꯛꯀꯤꯗꯣ? ꯑꯦꯔꯥ, ꯈꯨꯅꯝꯁꯤꯟ ꯊꯥꯖꯤꯜꯂꯛꯎ ꯍꯥꯏꯕ꯭ꯔꯣ? ꯌꯥꯝ ꯀꯜꯂꯤꯀꯣ ꯃꯤ ꯃꯆꯥꯗꯤ꯫ ꯕꯨꯠꯇ ꯈꯨꯅꯝꯅ ꯊꯥꯒꯦꯒ ꯍꯥꯏꯀꯣ꯫ ꯋꯥꯍꯩ ꯑꯁꯤ ꯍꯥꯏꯔꯒ ꯇꯝꯊꯤꯕ ꯑꯃꯗꯤ ꯊꯣꯝꯕꯒꯤ ꯃꯌꯥꯏꯗ ꯐꯝꯖꯤꯜꯂꯦ ꯀꯣꯛꯆꯥꯎꯕꯤꯗꯨ꯫ ꯑꯅꯤꯗꯨ ꯂꯣꯡꯅ ꯇꯥꯏ꯫ ꯇꯝꯊꯤꯕꯅ, "ꯑꯦ, ꯀꯩꯅꯦꯒꯦ? ꯅꯪ, ꯂꯥꯏꯖꯥ, ꯀꯔꯝꯅ? ꯅꯪꯕꯨ ꯈꯣꯡꯕꯥꯜ ꯆꯣꯡꯕꯗ?" "ꯑꯩ ꯌꯥꯎꯗꯦ, ꯑꯩ ꯌꯥꯎꯗꯤꯌꯦ꯫ ꯑꯩꯗꯤ ꯏꯆꯝ ꯆꯝꯅ ꯇꯥꯟꯅꯕ ꯈꯛꯇꯅꯤ꯫ ꯀꯤ ꯅꯁꯛꯇꯣ꯫" ꯊꯣꯝꯕꯅ, "ꯏꯆꯦ, ꯑꯩꯁꯨ ꯌꯥꯎꯗꯦ꯫ ꯇꯥ ꯇꯝꯊꯤꯕꯅ ꯀꯧꯔꯣꯅ ꯀꯧꯕꯅꯤ꯫" "ꯀꯔꯤ ꯍꯥꯏꯕ? ꯅꯣꯏ ꯑꯅꯤꯅ ꯏꯟꯅꯔꯒ ꯂꯩꯔꯤꯅ ꯀꯔꯤꯒꯤ? ꯆꯥꯊꯣꯛꯎꯔ ꯅꯣꯏ ꯑꯅꯤ?" "ꯆꯥꯊꯣꯛꯄꯤꯅꯨ, ꯆꯥꯊꯣꯛꯄꯤꯒꯅꯨ ꯏꯆꯦ꯫" "ꯑꯗꯨꯗꯤ ꯍꯧꯖꯤꯛ ꯅꯣꯏ ꯑꯅꯤ ꯑꯩꯅ ꯃꯊꯧ ꯇꯧꯕ ꯇꯥꯔꯦ꯫ ꯈꯪꯕ꯭ꯔꯥ? ꯅꯣꯏ ꯃꯁꯦꯜ ꯃꯥꯟꯅꯔꯒ ꯑꯩꯕꯨ ꯇꯥꯟꯅꯔꯒ ꯍꯥꯠꯄ ꯅꯀꯣꯛ ꯑꯅꯤꯗꯣ ꯊꯦꯡꯒꯥꯏꯅꯒꯦ꯫ ꯈꯪꯕ꯭ꯔꯥ ꯅꯣꯏ?" ꯇꯝꯊꯤꯕꯅ, "ꯑꯩ ꯑꯃꯨꯛ ꯍꯟꯅ ꯃꯤꯅ ꯅꯦꯛꯄꯗ ꯑꯩ ꯌꯥꯖꯔꯔꯣꯏ꯫ ꯑꯩ ꯄꯥꯏꯔꯦ꯫ ꯏꯃꯥ, ꯊꯣꯝꯕ, ꯅꯪ ꯑꯅꯤ ꯑꯍꯨꯝ ꯊꯣꯛꯑꯦ꯫ ꯕꯨꯠꯅ ꯇꯝꯅꯕꯁꯦ ꯁꯨꯃꯥꯏꯅ ꯇꯧꯕ꯫ ꯑꯩ ꯀꯣꯛ ꯉꯥꯎꯔꯦ꯫ ꯑꯩꯒꯤ ꯀꯣꯛ ꯊꯨꯒꯦꯈ꯭ꯔꯦ꯫ ꯑꯩ ꯅꯥꯔꯦ꯫ ꯑꯌꯣ, ꯊꯥꯗꯔꯦ ꯂꯩꯃꯥꯏꯗ꯫ ꯅꯤꯡꯒꯣꯡ ꯀꯥꯏꯔꯦ꯫ ꯈꯣꯡ ꯆꯠꯄ ꯌꯥꯗ꯭ꯔꯦ꯫ ꯑꯩ ꯂꯥꯜꯂꯦꯕ ꯂꯥꯏꯖꯥ꯫" "ꯑꯃꯨꯛ ꯍꯟ ꯃꯤꯅ ꯍꯥꯏꯕ ꯋꯥ ꯂꯧꯈꯤꯗ꯭ꯔꯥ? ꯑꯩ ꯃꯤꯗꯤ ꯍꯥꯠꯇꯦ꯫ ꯑꯩꯗꯤ ꯑꯐꯕꯤ ꯕꯨꯠ ꯅꯨꯄꯤ꯫ ꯆꯠꯂꯨꯆꯣ꯫ ꯃꯇꯨꯡ ꯍꯦꯛ ꯃꯤꯅ ꯁꯦꯜ ꯄꯤꯔꯒ ꯌꯥꯔꯕ, ꯑꯩ ꯂꯥꯛꯂꯒ ꯅꯊꯣꯏ ꯃꯆꯥꯁꯤꯡꯗꯣ ꯄꯦꯠ ꯂꯥꯎꯅ ꯍꯥꯠꯇꯣꯛꯀꯗꯕꯅꯤ, ꯈꯪꯕ꯭ꯔꯥ?" ꯇꯝꯊꯤꯕꯅ, "ꯀꯔꯤ? ꯑꯩꯒꯤ ꯊꯋꯥꯏꯁꯦ ꯄꯦꯠ ꯂꯥꯎꯅ ꯍꯥꯠꯇꯣꯛꯇꯣꯏꯕ?" "ꯀꯔꯤ ꯍꯥꯏꯕ?" "ꯅꯠꯇꯦ, ꯑꯃꯨꯛ ꯍꯟꯅ ꯁꯦꯜ ꯂꯧꯔꯒ ꯁꯤꯒꯨꯝꯕ ꯊꯕꯛꯁꯦ ꯇꯧꯔꯔꯣꯏ ꯍꯥꯏꯕ꯫ ꯆꯠꯂꯣ ꯑꯗꯨꯗꯤ꯫ ꯀꯃꯥꯏ ꯆꯠꯇꯣꯏꯕ? ꯅꯪꯅ ꯈꯣꯡ ꯊꯨꯒꯩ ꯊꯨꯗꯦꯛꯄꯤꯔꯒ꯫ ꯀꯞꯀꯅꯨ, ꯇꯥꯅꯤꯡꯗꯦ꯫ ꯅꯪ ꯊꯣꯛꯄ ꯆꯠꯀꯣ꯫ ꯑꯗꯨꯒ ꯑꯩꯅ ꯍꯥꯏꯕꯗꯣ ꯍꯦꯛ ꯀꯥꯎꯊꯣꯛꯑꯕ, ꯅꯊ꯭ꯋꯥꯏꯗꯣ ꯂꯧꯕ ꯂꯥꯛꯑꯦ ꯈꯪ꯫ ꯊꯣꯝꯕꯅ ꯂꯧꯔꯤ ꯃꯔꯨꯝꯁꯤꯗ ꯍꯦꯛꯇ ꯂꯨꯝꯃꯒꯦ꯫ ꯑꯣ, ꯇꯥ ꯇꯝꯊꯤꯕꯁꯦ ꯈꯣꯡ ꯊꯨꯗꯦꯛꯄꯤꯈ꯭ꯔ ꯃꯥꯜꯂꯦ꯫ ꯑꯣꯟꯊꯣꯛ ꯀꯤꯔꯦꯗ ꯑꯩꯗꯤ ꯇꯧꯔꯤꯁꯦ꯫ ꯀꯗꯥꯏ ꯆꯠꯈ꯭ꯔꯦ ꯃꯗꯨꯒꯤ ꯀꯣꯛꯆꯥꯎꯕ ꯚꯨꯠꯇꯣ? ꯀꯤꯕꯅ ꯑꯩꯗꯤ꯫ ꯑꯩꯅ ꯉꯁꯥꯏꯅ ꯍꯥꯏꯔꯕꯅꯤ, ꯉꯁꯤꯗꯤ ꯏꯁꯥꯁꯦ ꯅꯨꯡꯉꯥꯏꯇꯦ, ꯑꯩ ꯌꯥꯎꯖꯔꯣꯏ꯫ ꯀꯩ ꯁꯥꯔꯦ ꯍꯧꯖꯤꯛꯇꯤ? ꯚꯨꯠ ꯅꯨꯄꯤꯗꯨ ꯂꯧꯔꯤꯗꯨꯗꯒꯤ ꯃꯉꯛ ꯊꯥꯡꯒꯠꯂꯛꯇꯨꯅ, "ꯀꯔꯤ ꯈꯜꯂꯤꯅꯣ ꯆꯤꯟꯊꯤꯕ? ꯌꯥꯗꯦꯀꯣ, ꯃꯤꯗꯤ ꯊꯥꯡꯒꯠ ꯊꯥꯡꯒꯠ ꯌꯦꯡꯉꯦꯀꯣ꯫ ꯀꯅꯥ ꯌꯦꯡꯉꯤꯅꯣꯕ? ꯅꯠꯇꯦ, ꯑꯃꯝꯕꯁꯤꯗ꯫" ꯑꯃ, ꯈꯪꯉꯦ, ꯍꯤꯡꯆꯥꯕꯤ꯫ ꯏꯆꯦ, ꯅꯅꯥꯎꯗꯤ ꯌꯥꯎꯗꯕꯅꯦꯕ꯫ ꯃꯣꯏꯅꯅꯦ, ꯃꯥꯟꯖꯒꯤ ꯃꯃꯥꯅ ꯁꯦꯜ ꯄꯤꯔꯒ ꯏꯆꯦꯕꯨ ꯂꯣꯏꯁꯤꯜꯂꯣ ꯍꯥꯏꯕ꯫ ꯑꯩꯗꯤ ꯑꯁꯦꯡꯕ ꯌꯥꯎꯖꯗꯦ꯫ ꯑꯩꯕꯨ ꯑꯝꯇ ꯀꯟꯕꯤꯌꯨ, ꯏꯆꯦ꯫ ꯅꯪ ꯌꯥꯎꯗꯦ ꯍꯥꯏꯕ ꯅꯠꯇ꯭ꯔꯣ? ꯑꯣ, ꯅꯨꯡꯉꯥꯏꯇꯦꯗ ꯑꯗꯨꯗꯤ꯫ ꯀꯃꯥꯏꯅ ꯇꯧꯅꯤ? ꯑꯩꯕꯨ ꯑꯝꯇ ꯀꯟꯕꯤꯌꯨ꯫ ꯑꯩꯁꯨ ꯅꯨꯡꯉꯥꯏꯔꯛꯇ꯭ꯔꯦ꯫ ꯆꯦꯜꯂꯨ, ꯆꯦꯜꯂꯨ꯫ ꯀꯃꯥꯏ ꯆꯦꯟꯗꯣꯏꯅꯣ? ꯅꯪꯅ ꯈꯣꯡ ꯐꯥ ꯂꯩꯔꯒ꯫ ꯑꯣꯏꯃꯥ, ꯑꯩ ꯄꯥꯏꯔꯦ꯫ ꯑꯩ ꯀꯩꯅꯣ ꯇꯧꯔꯦ꯫ ꯑꯌꯣ, ꯑꯩ ꯅꯥꯀꯣꯡ ꯄꯪꯉꯦ꯫ ꯑꯩ ꯁꯤꯔꯦ꯫ ꯏꯃꯥ, ꯅꯆꯥ ꯌꯥꯏꯕꯤ ꯊꯋꯥꯏ ꯃꯥꯡꯗꯧꯔꯦ꯫ ꯆꯠꯂꯣ꯫ ꯀꯔꯤꯒꯨꯝꯕ ꯃꯇꯨꯡ ꯅꯆꯤꯟ ꯊꯤꯔꯕ, ꯑꯩ ꯂꯥꯛꯂꯒ ꯅꯪ ꯍꯥꯠꯇꯣꯛꯀꯗꯕꯅꯤ ꯌꯦꯡꯉꯨ꯫ ꯊꯤꯔꯣꯏ, ꯑꯩ ꯊꯤꯔꯣꯏ꯫ ꯑꯩ ꯑꯃꯨꯛ ꯍꯟꯅ, ꯑꯩ ꯊꯥꯗꯣꯛꯏꯀꯥꯟꯗ ꯆꯠꯍꯧꯔꯒꯦ꯫ ꯅꯨꯃꯤꯠꯁꯤꯗꯒꯤ ꯃꯤꯅ ꯁꯦꯜ ꯄꯤꯔꯒ ꯅꯨꯄꯤ ꯑꯉꯥꯡ ꯀꯤꯍꯟꯕ ꯅꯨꯄꯥ ꯑꯅꯤꯗꯨ ꯚꯨꯠ ꯀꯣꯛꯆꯥꯎꯕꯤꯅ ꯄꯔꯥ ꯇꯝꯕꯤꯕꯗꯒꯤ ꯑꯃꯨꯛ ꯍꯟꯅ ꯁꯦꯜ ꯂꯧꯈꯤꯗ꯭ꯔꯦ꯫ ꯑꯗꯨꯒ ꯅꯨꯄꯤ ꯑꯉꯥꯡꯗ ꯙꯞꯁꯨ ꯇꯧꯈꯤꯗ꯭ꯔꯦ꯫ ꯂꯩꯃꯅ, "ꯀꯅꯥꯕꯨ ꯑꯣꯛꯅꯔꯨꯔꯕꯅꯣ ꯈꯪꯗꯦ, ꯃꯇꯣꯝꯇ ꯅꯣꯛꯐꯦꯠ ꯅꯣꯛꯐꯦꯠꯇ ꯇꯧꯔꯒ ꯂꯩꯈ꯭ꯔꯦ꯫ ꯆꯥꯛ ꯆꯥꯔꯁꯨ ꯅꯣꯛꯐꯦꯠ ꯅꯣꯛꯐꯦꯠ꯫ ꯅꯣꯛꯄ ꯍꯩꯇꯕ ꯁꯛꯇꯝ, ꯃꯤꯅ ꯎꯕꯗ ꯀꯤꯕꯁꯦ꯫ ꯍꯦ, ꯀꯣꯟꯅ ꯅꯣꯛꯎ, ꯆꯥꯛꯇꯣ ꯑꯝꯇ ꯅꯕꯨꯛ ꯊꯟꯅ ꯆꯥꯎ꯫" ꯃꯥ, ꯀꯨꯏꯔꯔꯣꯏ꯫ ꯅꯃꯧ ꯅꯨꯄꯤ ꯄꯨꯁꯤꯜꯂꯛꯑꯅꯤ꯫ ꯃꯁꯛꯄꯨꯗꯤ ꯍꯥꯏꯐꯦꯠ ꯎꯕꯗ ꯈꯪꯅꯤꯀꯣ꯫ ꯀꯅꯥꯅꯣꯅꯦ? ꯏꯆꯥꯅ ꯈꯣꯏꯗꯥꯔꯤꯕ, ꯏꯆꯥꯗ ꯌꯥꯔꯛꯂꯤꯕ, ꯏꯆꯥꯕꯨ ꯄꯥꯝꯂꯤꯕ, ꯊꯤꯈ꯭ꯔꯕ ꯏꯆꯥꯒꯤ ꯁꯛꯇꯝꯗꯨꯗ, ꯍꯥ? ꯕꯣꯕꯣꯛ ꯏꯀꯥꯏꯔꯞ ꯇꯧꯅ, "ꯌꯥꯔꯛꯏꯕ ꯃꯥꯗꯣ ꯃꯀꯣꯛꯇꯤ ꯈꯔ ꯁꯣꯏꯔꯦ, ꯃꯁꯝꯗꯤ ꯈꯔ ꯐꯥꯔꯦ꯫" ꯑꯗꯨ ꯀꯅꯥꯅꯣꯕ? ꯏꯃꯥꯗ ꯍꯥꯏꯌꯣ꯫ ꯏꯃꯥꯗꯤ ꯊꯤꯔꯁꯨ ꯀꯩꯁꯨ ꯀꯥꯏꯗꯦ, ꯏꯃꯧꯕꯨ ꯐꯪꯂꯗꯤ꯫ ꯑꯗꯨꯕꯨꯔꯣ ꯏꯃꯥ, ꯂꯩꯔꯛꯀꯤ ꯋꯥꯄꯜꯗ ꯊꯣꯛꯄ ꯚꯨꯠꯇꯣ꯫ ꯀꯨꯏꯔꯔꯣꯏ, ꯃꯥꯅ ꯏꯃꯥꯒꯤ ꯅꯃꯧ ꯑꯣꯏꯗꯣꯔꯕꯅꯤ꯫ ꯍꯔꯦ ꯍꯔꯦ, ꯅꯃꯥꯏꯗꯨꯗ ꯐꯤꯅꯥꯅ ꯊꯣꯝꯍꯧꯔ ꯅꯪ꯫ ꯚꯨꯠ ꯅꯨꯄꯤ ꯃꯤꯅ ꯀꯤꯅꯈ꯭ꯔꯕꯗꯨꯕꯨ ꯀꯔꯤ ꯀꯔꯤꯒ ꯍꯥꯏꯔꯛꯇꯧ ꯃꯥꯜꯂꯤ꯫ ꯅꯪꯗ ꯍꯥꯠꯀꯦ꯫ ꯑꯌꯣ, ꯑꯁ, ꯅꯥꯏꯌꯦ ꯏꯃꯥ꯫ ꯃꯤꯅ ꯑꯁꯦꯡꯕ ꯍꯥꯏꯔꯒ꯫ ꯃꯁꯤ ꯁꯣꯏꯗꯅ ꯃꯗꯨꯒꯤ ꯚꯨꯠ ꯅꯨꯄꯤꯗꯣ ꯊꯦꯡꯅꯔꯝꯃꯅꯤ꯫ ꯑꯩ ꯃꯥꯏꯕ ꯑꯝꯇ ꯌꯦꯡꯊꯣꯛꯇꯕ ꯌꯥꯗꯦ꯫ ꯁꯅꯥꯔꯩ ꯉꯝꯗ ꯉꯝꯗ ꯆꯥꯛ ꯊꯣꯡꯉꯤ꯫ ꯃꯥꯅ ꯇꯧꯔꯤꯕꯗꯨ ꯐꯠꯇꯕꯅꯤ꯫ ꯅꯣꯡꯃ ꯅꯣꯡꯃꯒꯤ ꯃꯁꯥꯗꯨ ꯁꯣꯟꯖꯤꯜꯂꯛꯏ꯫ ꯏꯁ, ꯏꯁꯥꯁꯦ ꯀꯔꯤꯅꯣ ꯈꯪꯗꯦ ꯇꯧꯔꯤꯁꯦ꯫ ꯆꯥꯛꯁꯤꯐꯥꯎ ꯍꯦꯛ ꯊꯣꯡꯕ ꯉꯝꯗꯦ꯫ ꯏꯆꯥ ꯐꯪꯉꯤ, ꯃꯃꯥ ꯑꯩꯉꯣꯟꯗ ꯋꯥꯔꯧꯗꯨꯅ ꯍꯦꯛꯇ ꯇꯥꯏꯕꯪ ꯊꯥꯗꯣꯛꯈꯤ꯫ ꯈꯨꯖꯥꯝꯁꯦ ꯑꯃꯨꯛꯇ ꯍꯥꯏꯗꯣꯛꯂꯨꯒꯦ꯫ ꯈ꯭ꯋꯥꯡꯁꯤꯁꯨ ꯂꯦꯡ ꯌꯥꯗ꯭ꯔꯦ꯫ ꯀꯣꯛꯆꯥꯎꯕꯤ ꯂꯦꯞꯇꯨꯅ ꯂꯩꯔꯝꯃꯤ ꯃꯅꯤꯡ ꯊꯣꯡ ꯑꯗꯨꯗ꯫ ꯁꯅꯥꯔꯩꯅ ꯊꯣꯡ ꯍꯦꯛ ꯍꯥꯡꯗꯣꯔꯛꯄꯒ ꯁꯅꯥꯔꯩ ꯈꯪꯄ꯭ꯔꯦꯛ ꯈꯪꯉꯤ꯫ ꯀꯩꯅꯣ ꯁꯤꯗꯤ? ꯀꯣꯛꯆꯥꯎꯕꯤꯅ ꯃꯀꯣꯛꯇꯨ ꯄꯥꯏꯔꯒ ꯁꯣꯔꯣ ꯁꯣꯔꯣ ꯆꯤꯡꯗꯨꯅ, ꯉꯁꯤꯅ ꯅꯪꯒꯤ ꯄꯥꯂꯤ ꯇꯥꯏ꯫ ꯍꯅꯨꯕꯤ, ꯃꯕꯨꯛ ꯐꯠꯇꯕꯤ, ꯅꯪ ꯍꯥꯠꯇꯣꯛꯄ ꯇꯥꯔꯦ ꯉꯁꯤ꯫ ꯑꯩꯕꯨ ꯍꯥꯠꯄꯤꯅꯣ, ꯑꯩꯕꯨ ꯍꯥꯠꯄꯤꯅꯣ, ꯑꯩꯕꯨ ꯆꯤꯡꯕꯤꯅꯣ꯫ ꯂꯥꯏꯖꯥ, ꯅꯪ ꯑꯣꯏꯔꯦ꯫ ꯀꯔꯝꯅ? ꯀꯥꯎꯗꯤ ꯀꯥꯎꯗ꯭ꯔꯤꯕ ꯑꯣꯏꯔꯦ꯫ ꯑꯩꯕꯨ ꯑꯝꯇ ꯀꯟꯕꯤꯌꯨ꯫ ꯑꯩ ꯂꯥꯟꯈ꯭ꯔꯦ꯫ ꯑꯩ ꯌꯥꯝ ꯂꯥꯟꯈ꯭ꯔꯦ꯫ ꯑꯩꯒꯤ ꯈꯨꯖꯤꯟ ꯊꯧꯔꯥꯡꯅ ꯉꯁꯤ ꯑꯁꯨꯝꯅ ꯑꯣꯏꯈꯤꯕꯅꯤ꯫ ꯑꯩ ꯂꯥꯜꯂꯦ ꯃꯁꯤ꯫ ꯑꯩ ꯂꯥꯜꯂꯦꯕ꯫ ꯅꯪꯅ ꯂꯥꯜꯂꯦ ꯍꯥꯏꯔꯒ ꯍꯦꯛꯇ ꯑꯩꯅ ꯌꯥꯒꯗ꯭ꯔꯥ? ꯈꯪꯕ꯭ꯔꯥ ꯅꯪ? ꯑꯩ ꯀꯣꯛ ꯉꯥꯎꯔꯦ꯫ ꯀꯗꯥꯏ ꯆꯠꯈ꯭ꯔꯦ? ꯍꯧꯖꯤꯛꯇ ꯏꯆꯥꯒꯁꯦ ꯎꯕꯥꯛ ꯉꯥꯛꯇ ꯉꯥꯏꯔꯦ꯫ ꯀꯔꯤꯅꯣ ꯉꯁꯤꯒꯤ ꯃꯇꯧꯁꯤꯕꯨ ꯑꯩꯕꯣ? ꯌꯣꯡꯆꯥꯛ ꯄꯥꯝꯕꯤ ꯑꯗꯨꯗꯒꯤ ꯅꯞ ꯅꯞꯇꯨꯅ ꯀꯨꯝꯊꯔꯛꯏ꯫ ꯃꯁꯝ ꯑꯁꯥꯡꯕꯗꯨ ꯊꯥꯗꯔꯒ ꯑꯃꯨꯛꯁꯨ ꯀꯞꯄꯤ, ꯑꯃꯨꯛꯁꯨ ꯅꯣꯛꯏ꯫ ꯅꯨꯄꯤ, ꯑꯩ ꯅꯪꯗꯤ ꯍꯥꯠꯂꯣꯏ꯫ ꯑꯗꯨꯕꯨ, ꯍꯣꯏꯃꯥ, ꯈꯪꯉꯦ, ꯈ꯭ꯋꯥꯡ ꯇꯦꯛꯑꯦ, ꯀꯩꯅꯣꯝ ꯇꯧꯔꯦ, ꯀꯣꯛꯁꯤ ꯀꯩꯅꯣꯝ ꯇꯧꯈ꯭ꯔꯦ꯫ ꯇꯝꯅꯕ ꯍꯧꯗ ꯉꯥꯏꯔꯤ, ꯁꯣꯔꯣꯗꯤ ꯆꯠꯂꯣ꯫ ꯇꯥꯔꯒ ꯂꯩꯍꯧꯔꯁꯅꯨꯗ꯫ ꯁꯅꯥꯔꯩ ꯋꯥꯟꯊꯈ꯭ꯔꯦ꯫ ꯋꯥꯈꯜ ꯇꯥꯔꯛꯄꯗ ꯃꯁꯥꯗꯨ ꯆꯤꯡꯂꯒ ꯂꯩꯔꯝꯃꯤ꯫ ꯑꯁꯨꯝꯅ ꯐꯠꯇꯕ ꯇꯧꯔꯨꯕꯒꯤ ꯃꯍꯩ ꯐꯪꯗꯨꯅ ꯋꯥꯔꯤꯉꯩ ꯃꯊꯛꯇꯨꯗ ꯑꯃꯨꯛ ꯍꯦꯟꯅ ꯋꯥꯅ ꯂꯦꯟꯈꯤ꯫ ꯁꯣꯝꯗꯅ ꯚꯨꯠ ꯀꯣꯛꯆꯥꯎꯕꯤꯗꯨ ꯀꯞꯄꯤ꯫ ꯏꯃꯥ, ꯅꯆꯥ ꯌꯥꯝ ꯋꯥꯔꯦ꯫ ꯏꯃꯥꯕꯨ ꯌꯦꯡꯕ ꯉꯝꯂꯤꯕ꯭ꯔꯣ? ꯏꯃꯥ, ꯑꯣ ꯏꯃꯥ ꯄꯣꯛꯐꯥꯕꯤ꯫ ꯑꯁꯤꯕ ꯂꯧꯕ ꯂꯥꯏꯅ, "ꯍꯦ ꯊꯋꯥꯏ, ꯀꯔꯤꯒꯤ ꯇꯦꯟꯊꯥꯔꯤ? ꯆꯠꯂꯁꯤ ꯂꯥꯎ, ꯂꯩꯔꯝꯂꯦꯟꯗ ꯅꯪꯒꯤ ꯃꯇꯝ ꯌꯧꯔꯦ꯫ ꯉꯁꯤꯗꯤ ꯅꯪꯒꯤ ꯅꯗꯥꯎ ꯌꯥꯗꯨꯅ ꯅꯪꯒꯤ ꯃꯐꯝ ꯍꯥꯡꯉꯦ꯫ ꯀꯤꯒꯅꯨ꯫ ꯀꯔꯤꯒꯤ ꯚꯨꯠ ꯅꯪꯅ ꯑꯩ ꯀꯤꯔꯤ? ꯀꯔꯤ? ꯑꯩꯒꯤ ꯃꯐꯝ ꯍꯥꯡꯉꯦ ꯍꯥꯏꯕ? ꯑꯩ ꯂꯥꯏꯔꯝꯂꯦꯟ ꯌꯧꯗꯣꯔꯕ? ꯑꯁꯨꯛ ꯌꯥꯗ꯭ꯔꯕ ꯗꯥꯎꯁꯦ ꯉꯁꯤꯗꯤ ꯌꯥꯔꯕ? ꯑꯩ ꯌꯥꯝ ꯅꯨꯡꯉꯥꯏ꯫ ꯑꯗꯨꯅ ꯑꯩ ꯉꯥꯏꯍꯥꯛ ꯀꯞꯀꯦ꯫ ꯀꯞꯀꯗꯕ ꯅꯠꯇꯦ, ꯅꯣꯛꯀꯗꯕꯅꯤ꯫ ꯅꯣꯛꯎ꯫ ꯍꯦ, ꯀꯔꯤ ꯈꯨꯅꯣꯛ? ꯀꯤꯅꯦꯍꯦ꯫ ꯅꯪꯒꯤ ꯈꯨꯅꯣꯛꯇꯨꯗꯤ ꯑꯩ ꯐꯥꯎ ꯀꯤ꯫ ꯇꯥꯏꯕꯪ ꯃꯤꯑꯣꯏꯕꯒ ꯂꯣꯏ ꯀꯤꯔꯅꯤ꯫ ꯇꯥꯟꯖꯥꯗꯨꯗ ꯕꯣꯕꯣ ꯂꯥꯛꯏ꯫ ꯂꯥꯏꯖꯥ, ꯂꯥꯏꯖꯥ, ꯇꯥꯔꯣꯏꯗꯕ꯫ ꯍꯣ ꯚꯨꯠ ꯀꯣꯛꯆꯥꯎꯕꯤ, ꯁꯤꯗꯤ ꯇꯥꯔꯅꯤ꯫ ꯅꯪ ꯂꯥꯛꯏꯔꯥ? ꯉꯁꯤꯗꯤ ꯑꯩ ꯆꯠꯂꯅꯤ꯫ ꯑꯩ ꯉꯁꯤꯗꯤ ꯗꯥꯎ ꯌꯥꯔꯦ꯫ ꯑꯩ ꯂꯥꯏꯔꯝꯂꯦꯟꯗ ꯅꯨꯡꯉꯥꯏꯅ ꯂꯩꯔꯨꯔꯒꯦ꯫ ꯉꯁꯤꯗꯒꯤ ꯇꯥꯏꯕꯪ ꯀꯅꯥꯗ ꯑꯀꯤ ꯑꯈꯪ ꯄꯤꯔꯔꯣꯏ꯫ ꯆꯠꯂꯒꯦ, ꯑꯩꯕꯨ ꯂꯧꯕ ꯂꯥꯛꯏ꯫ ꯆꯠꯂꯁꯤ ꯂꯥꯛꯑꯣ, ꯃꯇꯝꯁꯤ ꯊꯦꯡꯈ꯭ꯔꯦꯅꯦ ꯚꯨꯠ꯫ ꯀꯩꯒꯤꯅꯣ ꯅꯪ ꯆꯠꯈꯤꯕ ꯌꯥꯔꯣꯏ꯫ ꯀꯅꯥꯅꯣ ꯅꯪꯒ ꯋꯥꯔꯤ ꯁꯥꯔꯤꯗꯨꯕꯨ ꯂꯥꯏꯖꯥ? ꯂꯥꯏꯖꯥ, ꯅꯪ ꯆꯠꯈꯤꯅꯨ꯫ ꯑꯩꯁꯨ ꯈꯪꯏ ꯅꯪꯅ ꯈꯜꯂꯤꯕꯗꯣ꯫ ꯀꯔꯝꯅ ꯇꯥꯏꯕꯪ ꯃꯤꯒ ꯚꯨꯠ ꯅꯨꯄꯤ ꯑꯩꯒ? ꯑꯩ ꯆꯠꯂꯦꯀꯣ ꯏꯕꯨꯡ꯫ ꯃꯩꯈꯨ ꯑꯣꯟꯗꯨꯅ ꯄꯥꯏꯗꯨꯅ ꯆꯠꯈ꯭ꯔꯦ꯫ ꯂꯥꯏꯖꯥ, ꯅꯪ ꯆꯠꯈꯤꯅꯨ꯫ ꯀꯔꯤꯒꯤ ꯑꯩꯕꯨ ꯊꯥꯗꯣꯛꯇꯨꯅ ꯆꯠꯂꯤꯕꯅꯣ? ꯑꯩꯅꯗꯤ ꯏꯃꯥꯒꯤ ꯃꯃꯧ ꯑꯣꯏꯍꯟꯒꯦ ꯇꯧꯔꯒ꯫ ꯂꯥꯏꯖꯥ, ꯊꯃꯣꯏ ꯀꯩꯅꯣꯝ ꯇꯧꯔꯦ꯫ ꯅꯨꯃꯤꯠꯁꯤꯗꯒꯤ ꯕꯣꯕꯣ ꯋꯥꯈꯜ ꯌꯥꯝ ꯅꯨꯡꯉꯥꯏꯇ ꯃꯪꯗꯨꯅ ꯐꯝꯂꯒ ꯂꯩ꯫ ꯀꯩꯗꯧꯔꯒꯦ ꯏꯆꯥꯕꯨ? ꯏꯃꯥ, ꯃꯥꯅ ꯑꯩ ꯊꯥꯗꯣꯛꯇꯨꯅ ꯆꯠꯈ꯭ꯔꯦ꯫ ꯏꯆꯥ ꯌꯥꯝ ꯋꯥꯏꯌꯦ, ꯏꯃꯥ꯫ ꯍꯩ, ꯑꯉꯥꯎꯕ, ꯇꯥꯏꯕꯪ ꯃꯤꯒ ꯚꯨꯠꯀ ꯀꯔꯝꯅ ꯂꯩꯃꯤꯟꯅꯅꯤ? ꯃꯥꯗꯤ ꯇꯥꯏꯕꯪꯄꯥꯜꯗ ꯀꯨꯏꯅ ꯂꯩꯕ ꯌꯥꯗꯦ꯫ ꯁꯦ, ꯂꯥꯛꯑꯣ꯫ ꯑꯔꯣꯏꯕ ꯑꯣꯏꯅ ꯏꯃꯥꯅ ꯏꯆꯥꯒꯤ ꯅꯨꯄꯤ ꯍꯥꯏꯅꯕ ꯆꯠꯇꯣꯏꯅꯤ꯫ ꯅꯨꯄꯤ ꯑꯃꯠꯇ ꯌꯥꯕꯤꯔꯛꯇꯕ ꯕꯣꯕꯣꯁꯨ ꯑꯔꯣꯏꯕ ꯑꯣꯏꯅ ꯍꯥꯏꯕ ꯆꯠꯄꯗ ꯌꯥꯔꯛꯄꯗꯒꯤ ꯅꯨꯄꯤ ꯊꯤꯗꯨꯅ ꯂꯥꯏꯖꯒꯤ ꯋꯥꯈꯜ ꯇꯞꯅ ꯇꯞꯅ ꯀꯥꯎꯊꯣꯛꯇꯨꯅ ꯂꯩꯈꯤ꯫ ꯌꯥꯔꯨꯗ꯭ꯔꯕ ꯂꯥꯏꯖꯒꯤ ꯗꯥꯎꯗꯨ ꯅꯣꯡꯃꯗꯤ ꯌꯥꯔꯛꯇꯨꯅ ꯂꯥꯏꯔꯝꯂꯦꯟꯗ ꯇꯤꯟꯕ ꯉꯝꯈꯤꯕꯅꯤ꯫ ꯐꯅ ꯗꯥꯎ ꯌꯥꯗ꯭ꯔꯁꯨ ꯅꯣꯡꯃꯗꯤ ꯌꯥꯔꯛꯈꯤꯅꯤ ꯍꯥꯏꯅ ꯈꯟꯕꯤꯌꯨ꯫